ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯀꯦꯔꯣꯂꯤꯅꯥ ꯈꯥꯏꯗꯦꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯅꯨꯡꯉꯥꯏꯔꯕ ꯃꯇꯝꯒꯤ ꯋꯥꯔꯤ ꯑꯃ ꯃꯤꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯅꯨꯄꯤ ꯑꯍꯨꯝ ꯂꯣꯟꯕ ꯅꯤꯄꯥ꯫ ꯋꯥꯔꯤ ꯑꯁꯤꯕꯨ ꯏꯕꯤꯔꯛꯄꯤꯅ ꯄꯦꯄꯦ ꯊꯣꯛꯆꯣꯝ꯫ ꯍꯧꯖꯤꯛ ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯃꯃꯥꯡꯉꯩ ꯃꯇꯝꯅꯤ, ꯄꯥꯔꯤ ꯑꯄꯤꯛꯄ ꯃꯆꯥ ꯑꯗꯨ ꯄꯝꯗꯨꯅ ꯁꯨꯃꯥꯡ ꯃꯌꯥꯏ ꯑꯗꯨꯗ ꯀꯣꯏꯆꯠ ꯆꯠꯂꯤ꯫ ꯑꯗꯨꯝꯅ ꯂꯩꯔꯤꯉꯩ ꯄꯥꯔꯤꯒꯤ ꯃꯃꯥ ꯃꯦꯝꯆꯥ ꯑꯗꯨ ꯃꯈꯨꯠꯇ ꯐꯗꯤ ꯃꯆꯥ ꯑꯃ ꯄꯥꯏꯔꯒ ꯊꯣꯔꯛꯂꯒ ꯍꯥꯏꯔꯛꯏ, "ꯁꯦ, ꯁꯦ, ꯀꯗꯥꯏꯅꯣ? ꯏꯁꯨꯗꯣ ꯄꯤꯔꯛꯑꯣ꯫ ꯏꯃꯥ ꯃꯈꯨꯠ ꯃꯆꯥꯗꯣ ꯑꯃꯨꯛꯇ ꯇꯩꯊꯣꯛꯄꯤꯒꯦ꯫" "ꯍꯣꯏ, ꯏꯃꯥ꯫" ꯑꯁꯤ ꯍꯥꯏꯗꯨꯅ ꯄꯥꯔꯤ ꯃꯆꯥꯅꯨꯄꯥ ꯏꯔꯤꯛ ꯑꯗꯨ ꯃꯃꯥꯗ ꯁꯤꯟꯅꯔꯝꯃꯤ꯫ ꯃꯦꯝꯆꯥꯗꯣ ꯃꯁꯨ ꯑꯗꯨ ꯄꯝꯅ ꯄꯝꯅ, "ꯃꯃꯥꯗꯣ ꯑꯃꯨꯛꯇ ꯌꯦꯡꯂꯨꯆꯣ꯫ ꯏꯃꯥꯁꯨꯅꯦ, ꯉꯁꯥꯏꯗꯒꯤ ꯊꯕꯛ ꯃꯌꯥꯝ ꯑꯁꯤ ꯂꯣꯏꯁꯤꯟꯕ ꯍꯣꯠꯅꯕꯗ ꯃꯅꯥꯛꯇꯒ ꯆꯪꯕ ꯉꯝꯗꯦ ꯇꯧꯔꯤꯕ꯫" ꯄꯥꯔꯤ ꯆꯍꯤ 27, 28ꯗ ꯍꯥꯏꯔꯛꯂꯤ꯫ ꯌꯨꯝꯁꯤꯗ ꯃꯃꯥ ꯃꯦꯝꯆꯥ ꯑꯃꯗꯤ ꯃꯍꯥꯛꯀꯤ ꯂꯣꯏꯅꯕꯤ ꯊꯥꯗꯣꯏ, ꯃꯆꯥꯅꯨꯄꯤ ꯂꯥꯏꯖꯒ ꯃꯈꯣꯏ ꯃꯔꯤꯇ ꯂꯩꯖꯕꯅꯤ꯫ ꯑꯗꯨꯕꯨ ꯍꯧꯖꯤꯛꯇꯤ ꯄꯥꯔꯤ ꯃꯆꯥꯅꯨꯄꯥ ꯑꯃꯁꯨ ꯐꯪꯖꯔꯦ꯫ ꯃꯈꯣꯏ ꯃꯉꯥ ꯁꯨꯔꯦ ꯍꯥꯏꯕ ꯌꯥꯔꯦ꯫ ꯊꯥꯗꯣꯏ ꯑꯉꯥꯡ ꯎꯅꯕ ꯅꯨꯃꯤꯠꯇꯒꯤ ꯉꯁꯤ ꯊꯥ ꯐꯥꯔꯛꯂꯕ ꯑꯁꯤ ꯐꯥꯎꯕ ꯃꯁꯥꯗꯨ ꯏꯐ ꯐꯒꯠꯄ ꯑꯣꯏꯅ ꯎꯗꯦ꯫ ꯌꯥꯝꯅ ꯁꯣꯜꯂꯤ꯫ ꯃꯔꯝ ꯑꯁꯤꯅ ꯏꯃꯨꯡꯒꯤ ꯊꯕꯛ ꯄꯨꯝꯕ ꯃꯦꯝꯆꯥ ꯑꯃꯗꯤ ꯄꯥꯔꯤ ꯃꯈꯣꯏ ꯑꯅꯤꯅ ꯂꯣꯏꯅ ꯍꯣꯠꯅꯩ꯫ ꯊꯥꯗꯣꯏꯒꯤ ꯑꯄꯣꯛꯄꯤ ꯃꯃꯥꯁꯨ ꯍꯦꯛ ꯍꯦꯛ ꯂꯥꯛꯇꯨꯅ ꯃꯇꯦꯡ ꯄꯥꯡꯕꯁꯨ ꯌꯥꯎꯏ꯫ ꯄꯥꯔꯤ ꯃꯃꯥꯅ ꯍꯥꯏꯔꯤꯕ ꯋꯥꯗꯨꯗ ꯍꯣꯏ ꯍꯥꯏꯗꯨꯅ ꯃꯃꯥꯏꯗꯨ ꯁꯠ ꯂꯩꯊꯣꯛꯇꯨꯅ ꯏꯃꯨꯡꯗ ꯆꯪꯕ ꯍꯧꯕꯒ ꯃꯦꯝꯆꯥꯅ, "ꯆꯥꯛꯇꯨꯁꯨ ꯂꯣꯏꯔꯕꯅꯤ꯫ ꯅꯪꯅꯅꯦ ꯅꯝꯗꯅ ꯈꯔ ꯄꯤꯖꯧ꯫ ꯆꯥꯗ꯭ꯔꯕꯗꯤ ꯑꯉꯥꯡꯒ ꯆꯦꯜꯂꯦ꯫ ꯁꯣꯜꯂꯤꯕ ꯑꯗꯨꯒꯤ ꯃꯊꯛꯇ ꯑꯃꯨꯛꯀ ꯍꯦꯟꯅ ꯁꯣꯟꯈꯤꯕ ꯇꯥꯔꯦ꯫ ꯃꯁꯥꯗꯣ ꯑꯗꯨꯃꯥꯏꯅ ꯑꯗꯨꯝ ꯁꯣꯜꯂꯒ ꯂꯩꯕ ꯌꯥꯕ ꯅꯠꯇꯦꯀꯣ꯫" ꯃꯤꯀꯨꯞ ꯈꯔꯒꯤ ꯃꯇꯨꯡꯅꯤ, ꯄꯥꯔꯤꯗꯨ ꯇꯨꯃꯤꯟꯅ ꯇꯨꯝꯂꯤꯕꯤ ꯃꯍꯥꯛꯀꯤ ꯂꯣꯏꯅꯕꯤ ꯊꯥꯗꯣꯏꯕꯨ ꯌꯥꯝꯅ ꯇꯞꯄ ꯈꯣꯟꯖꯦꯜꯗ ꯀꯧꯔꯛꯏ꯫ "ꯊꯥꯗꯣꯏ, ꯊꯥꯗꯣꯏ, ꯇꯥꯕ꯭ꯔꯥ? ꯑꯁꯦ, ꯃꯤꯠꯇꯣ ꯑꯝꯇ ꯄꯥꯡꯉꯨ꯫ ꯆꯥꯛꯁꯦ ꯈꯔ ꯆꯥꯁꯤꯟꯕ ꯌꯥꯕ꯭ꯔꯥ ꯌꯦꯡꯁꯤ꯫" ꯊꯥꯗꯣꯏ ꯇꯞꯅ ꯃꯃꯤꯠꯇꯨ ꯄꯥꯡꯂꯛꯇꯨꯅ, "ꯅꯨꯄꯥ, ꯑꯩ ꯑꯃꯨꯛꯇ ꯐꯝꯒꯦ꯫" "ꯍꯣꯏ, ꯍꯣꯏ꯫" ꯑꯁꯤ ꯍꯥꯏꯗꯨꯅ ꯄꯥꯔꯤꯅ ꯇꯞꯅ ꯁꯧꯕꯤꯗꯨꯅ ꯊꯥꯗꯣꯏꯕꯨ ꯐꯃꯨꯡ ꯑꯗꯨꯗ ꯉꯥꯊꯍꯟꯗꯨꯅ ꯐꯝꯍꯜꯂꯤ꯫ ꯄꯥꯔꯤ ꯊꯥꯗꯣꯏꯅ ꯅꯤꯡꯊꯤꯅ ꯐꯝꯈ꯭ꯔꯕꯗ, "ꯆꯥꯛꯁꯦ ꯈꯔ ꯆꯥꯁꯤꯟꯁꯦ, ꯑꯍꯤꯜꯂꯛꯀꯦꯁꯦ꯫" ꯋꯥꯍꯩ ꯑꯁꯤꯗ ꯊꯥꯗꯣꯏ ꯅꯥꯀꯟꯗ ꯂꯩꯔꯤꯕ ꯆꯥꯛ ꯄꯨꯈꯝ ꯑꯗꯨ ꯍꯥꯏꯐꯦꯠ ꯌꯦꯡꯗꯨꯅ ꯁꯨꯒꯠꯂꯒ, "ꯅꯨꯄꯥ, ꯑꯩ ꯏꯁꯤꯡꯁꯦ ꯑꯣꯏꯅ ꯈꯔ ꯊꯛꯀꯦ꯫ ꯆꯥꯛꯁꯤꯗꯤ ꯆꯥꯅꯤꯡꯗ꯭ꯔꯦ꯫ ꯍꯣꯔꯦꯟ ꯀꯣꯟꯅ ꯂꯥꯝꯂꯛꯑꯒꯗꯤ ꯆꯥꯔꯒꯦ꯫" "ꯊꯥꯗꯣꯏ, ꯅꯪ ꯑꯩ ꯁꯥꯎꯔꯛꯑꯣꯔꯥ? ꯉꯔꯥꯡꯁꯨ ꯆꯥꯅꯤꯡꯗꯦ ꯍꯥꯏꯗꯅ ꯆꯥꯈꯤꯗꯦ꯫ ꯍꯧꯖꯤꯛ ꯑꯌꯨꯛꯁꯨ ꯑꯃꯨꯛ ꯆꯥꯅꯤꯡꯗꯦ ꯍꯥꯏꯔꯤꯁꯤꯕꯨ ꯀꯩꯒꯤꯅꯣꯕ? ꯅꯠꯇꯦ, ꯆꯥꯅꯤꯡꯗꯦ ꯆꯥꯅꯤꯡꯗꯦ ꯍꯥꯏꯗꯅ ꯑꯁꯨꯝ ꯆꯥꯗꯅ ꯂꯩꯔꯕꯗꯤ ꯅꯪ ꯅꯁꯥꯗꯣ ꯀꯃꯥꯏꯅ ꯐꯒꯠꯄ ꯉꯝꯗꯧꯔꯤꯒꯦ? ꯅꯪ ꯅꯁꯥꯗꯣ ꯌꯥꯝꯅ ꯁꯣꯜꯂꯒ ꯑꯁꯨꯝ ꯂꯩꯔꯒꯦ ꯍꯥꯏꯕ꯭ꯔꯣ, ꯍꯥ?" ꯊꯥꯗꯣꯏ ꯄꯥꯔꯤꯅ ꯍꯥꯏꯔꯤꯕꯁꯤꯡ ꯑꯗꯨ ꯀꯔꯤꯁꯨ ꯈꯨꯝꯂꯛꯇꯦ꯫ ꯄꯥꯔꯤꯗꯤ ꯑꯗꯨꯃꯛ ꯃꯈꯥ ꯇꯥꯔꯤ꯫ "ꯁꯦ, ꯌꯥꯔꯣꯏ ꯆꯥꯗꯕ, ꯑꯩ ꯏꯟꯒꯦꯕ꯫ ꯈꯔ ꯅꯝꯗꯅ ꯆꯥꯁꯤꯜꯂꯣꯕ꯫ ꯅꯠꯇ꯭ꯔꯕꯗꯤ ꯑꯩ ꯁꯨꯝ ꯁꯥꯎꯔꯛꯀꯅꯤꯀꯣ꯫ ꯅꯪ ꯅꯁꯥꯒꯤ ꯈꯟꯗ꯭ꯔꯕꯁꯨ ꯏꯆꯥ ꯑꯅꯤꯒꯤ ꯈꯜꯂꯣꯕ꯫" ꯊꯥꯗꯣꯏ ꯎꯄꯥꯏ ꯂꯩꯇꯦ꯫ ꯐꯅ ꯆꯥꯅꯤꯡꯗ꯭ꯔꯕꯁꯨ ꯄꯥꯔꯤꯕꯨ ꯀꯤꯕꯅ ꯆꯥꯛꯈꯨꯝ ꯑꯃ ꯑꯅꯤꯗꯤ ꯆꯥꯔꯝꯃꯤ꯫ ꯈꯔ ꯆꯥꯔꯕꯒꯤ ꯇꯨꯡꯗ, "ꯂꯥꯏꯖꯗꯤ ꯉꯁꯤꯒꯤ ꯎꯗꯦ, ꯀꯗꯥꯏꯗ ꯆꯠꯈ꯭ꯔꯒꯦ?" "ꯏꯃꯥꯒꯤ ꯃꯅꯥꯛꯇ ꯂꯩꯍꯧꯕꯅꯤ꯫ ꯊꯣꯏꯕꯁꯨ ꯏꯃꯥꯅ ꯄꯝꯍꯧꯔꯤꯕꯅꯤ꯫ ꯑꯗꯣ ꯆꯥꯛꯁꯤ ꯆꯥꯛꯈꯨꯝ ꯑꯃꯠꯇꯒ ꯆꯥꯁꯤꯟꯁꯤꯁꯦ꯫" "ꯆꯥꯅꯤꯡꯗ꯭ꯔꯦ, ꯑꯣꯛꯑꯦ꯫ ꯆꯝꯐꯨꯠ ꯃꯍꯤꯗꯨ ꯑꯣꯏꯅ, ꯑꯗꯨ ꯑꯣꯏꯅ ꯈꯔ ꯊꯛꯂꯒꯦ꯫" "ꯍꯣꯏ, ꯍꯣꯏ꯫" ꯑꯁꯨꯝꯅ ꯅꯨꯃꯤꯠ ꯈꯔꯅꯤ ꯍꯧꯖꯤꯟꯈꯤ꯫ ꯑꯗꯨꯕꯨ ꯊꯥꯗꯣꯏꯒꯤ ꯃꯁꯥꯗꯤ ꯐꯒꯠꯂꯛꯄꯒꯤ ꯃꯍꯨꯠꯇ ꯅꯣꯡꯃ ꯅꯣꯡꯃꯒꯤ ꯁꯣꯛꯆꯤꯜꯂꯛꯄ ꯍꯦꯟꯒꯠꯂꯛꯂꯝꯃꯤ꯫ ꯃꯇꯧ ꯑꯗꯨꯗ ꯄꯥꯔꯤ, ꯃꯦꯝꯆꯥ ꯃꯈꯣꯏꯁꯨ ꯋꯥꯈꯜꯗꯨ ꯌꯥꯝꯅ ꯋꯥꯔꯝꯃꯤ꯫ ꯉꯁꯤꯗꯤ ꯊꯥꯗꯣꯏꯗꯨ ꯉꯍꯥꯟ ꯃꯈꯩꯒ ꯏꯃꯥꯟ ꯃꯥꯟꯅꯗꯦ꯫ ꯃꯁꯥꯗꯨ ꯀꯥ ꯍꯦꯟꯅ ꯁꯣꯟꯖꯤꯟꯅ ꯎꯏ꯫ ꯄꯥꯔꯤꯁꯨ ꯅꯥꯀꯟꯗ ꯄꯤꯛꯂꯤꯕ ꯃꯆꯥꯅꯨꯄꯥ ꯏꯔꯤꯛꯄꯨ ꯄꯝꯗꯨꯅ ꯐꯝꯂꯤ꯫ ꯂꯥꯏꯖꯁꯨ ꯃꯃꯥꯒꯤ ꯃꯁꯥꯗꯨ ꯍꯩꯕꯣꯏ ꯍꯩꯇꯕꯣꯏ ꯑꯆꯣꯠꯄ ꯐꯤ ꯃꯆꯥ ꯑꯃ ꯄꯥꯏꯗꯨꯅ ꯇꯞ ꯇꯞ ꯅꯥꯟꯊꯣꯛꯄꯤꯔꯤ꯫ ꯂꯥꯏꯖ ꯃꯃꯥꯒꯤ ꯃꯁꯥꯗꯨ ꯑꯁꯨꯝ ꯇꯩꯊꯣꯛꯂꯒ ꯃꯄꯥꯗ ꯌꯦꯡꯗꯨꯅ ꯍꯥꯏꯔꯛꯏ, "ꯕꯥꯕꯥ, ꯏꯃꯥꯁꯦ ꯅꯥꯕ ꯀꯔꯝ ꯀꯥꯟꯗ ꯐꯗꯣꯏꯅꯣ? ꯃꯤꯒꯤ ꯃꯃꯥꯁꯤꯡꯗꯤ ꯃꯁꯥ ꯌꯥꯝꯅ ꯐꯩ꯫ ꯑꯩꯒꯤ ꯏꯇꯥꯁꯤꯡꯗꯤꯅꯦꯀꯣ, ꯃꯈꯣꯏ ꯃꯈꯣꯏꯒꯤ ꯃꯃꯥꯁꯤꯡꯗꯨꯒ ꯌꯥꯝ ꯍꯔꯥꯎꯅ ꯅꯨꯡꯇꯤꯒꯤ ꯁꯥꯟꯅꯃꯤꯟꯅꯩ꯫ ꯑꯩꯒꯤ ꯏꯃꯥꯁꯦ ꯑꯗꯨꯝ ꯅꯥꯔꯒ ꯂꯩꯕꯅꯤꯅ ꯐꯪꯗꯦ꯫ ꯕꯥꯕꯥ, ꯑꯩ ꯏꯃꯥꯒ ꯁꯥꯟꯅꯅꯤꯡꯉꯤ꯫" ꯄꯥꯔꯤ ꯃꯆꯥꯒꯤ ꯋꯥꯍꯩ ꯑꯗꯨꯗ ꯊꯥꯗꯣꯏꯗ ꯌꯥꯝ ꯅꯨꯡꯉꯥꯏꯇꯅ ꯌꯦꯡꯗꯨꯅ, "ꯏꯃꯥꯒ ꯁꯥꯟꯅꯕ ꯌꯥꯗ꯭ꯔꯁꯨ ꯄꯥꯕ ꯂꯩꯔꯤꯁꯤꯗꯤ, ꯄꯥꯕꯒ ꯁꯥꯟꯅꯁꯤ꯫ ꯍꯣꯔꯦꯟꯅꯦ, ꯅꯅꯥꯎꯁꯦ ꯇꯨꯝꯈ꯭ꯔꯀꯥꯟꯗ ꯁꯥꯟꯅꯁꯤ꯫ ꯑꯗꯣ ꯏꯆꯥꯕꯨ ꯀꯩ ꯁꯥꯟꯅꯅꯤꯡꯉꯤꯅꯣꯅꯦ?" "ꯑꯗꯨꯕꯨꯔꯣ, ꯀꯦꯀꯨ ꯂꯣꯠꯄꯁꯨ ꯁꯥꯟꯅꯅꯤꯡꯉꯤꯗꯣ, ꯇꯥꯟꯅꯕꯤꯁꯨ ꯁꯥꯟꯅꯅꯤꯡꯉꯤ, ꯑꯗꯨꯒꯅꯦ, ꯂꯥꯏꯗꯤ, ꯆꯥꯛꯊꯣꯡꯕꯤꯁꯨ ꯃꯌꯥꯝ ꯃꯌꯥꯝ ꯁꯥꯟꯅꯅꯤꯡꯉꯤ꯫" ꯄꯥꯔꯤ ꯈꯖꯤꯛ ꯅꯣꯛꯂꯒ, "ꯍꯣꯏ, ꯍꯣꯏ, ꯍꯣꯏ, ꯏꯆꯥꯅ ꯁꯥꯟꯅꯁꯤ ꯍꯥꯏꯕꯈꯩ ꯄꯥꯕꯒ ꯉꯥꯏꯍꯥꯛ ꯂꯩꯔꯒ ꯄꯨꯟꯅ ꯂꯣꯏꯅ ꯁꯥꯟꯅꯔꯗꯕꯅꯤ꯫" ꯑꯁꯨꯝꯅ ꯋꯥꯔꯤ ꯁꯥꯔꯤꯉꯩ ꯇꯥꯟꯖꯥ ꯑꯁꯤꯗ ꯃꯦꯝꯆꯥꯗꯨ ꯃꯈꯣꯏꯒꯤ ꯃꯔꯛ ꯑꯗꯨꯗ ꯆꯪꯂꯛꯑꯒ, "ꯏꯕꯨꯡꯉꯣ, ꯏꯕꯦꯝꯃꯗꯨꯕꯨ ꯃꯁꯥꯗꯨ ꯈꯔ ꯐꯅ ꯎꯕ꯭ꯔꯣ?" ꯄꯥꯔꯤ ꯃꯃꯥꯗ ꯌꯦꯡꯗꯨꯅ, "ꯏꯃꯥ, ꯈꯪꯗꯦꯁꯨ ꯀꯩ ꯍꯥꯏꯒꯗꯧꯕꯅꯣ꯫ ꯁꯦꯜ ꯂꯩꯗꯅ ꯃꯥꯕꯨ ꯂꯥꯌꯦꯡꯕ ꯉꯝꯕꯁꯨ ꯅꯠꯇꯦ꯫ ꯑꯩꯁꯨ ꯊꯕꯛ ꯈꯔ ꯈꯔ ꯆꯠꯂꯝꯕꯗꯨꯁꯨ ꯃꯥꯅ ꯁꯨꯃꯥꯏꯅ ꯍꯦꯛ ꯅꯥꯔꯒ ꯂꯩꯈ꯭ꯔꯕꯗꯤ ꯁꯤꯗꯤ ꯆꯥꯡ ꯅꯥꯏꯗ꯭ꯔꯦ꯫ ꯃꯁꯥꯁꯤꯁꯨ ꯐꯒꯠꯄꯒꯤ ꯃꯍꯨꯠꯇ ꯅꯣꯡꯃ ꯅꯣꯡꯃꯒꯤ ꯁꯨꯝ ꯁꯣꯛꯆꯤꯜꯂꯛꯂꯦ ꯇꯧꯔꯤꯕ꯫ ꯀꯔꯤꯅꯣ, ꯃꯥꯅ ꯅꯥꯔꯤꯕ ꯑꯁꯤ ꯐꯥꯎꯕ ꯍꯦꯛ ꯈꯪꯗꯣꯛꯅꯕ ꯁꯦꯜ ꯐꯥꯎꯕ ꯂꯩꯇꯦ꯫ ꯏꯃꯥꯁꯨꯅꯦ, ꯏꯃꯧꯅ ꯑꯁꯨꯝꯅ ꯋꯥꯅ ꯂꯩꯕꯁꯦ ꯌꯦꯡꯕ ꯉꯝꯕ ꯅꯠꯇꯦ꯫ ꯑꯗꯨꯕꯨ꯫" ꯃꯦꯝꯆꯥ ꯍꯥꯏꯒꯦ ꯈꯜꯂꯝꯕ ꯋꯥꯍꯩ ꯑꯗꯨ ꯆꯞ ꯂꯦꯞꯈꯤ꯫ ꯇꯞꯂꯤ ꯇꯞꯂꯤ ꯆꯪꯂꯛꯑꯝꯕ ꯃꯁꯥꯗꯨ ꯄꯥꯏꯈꯩ ꯃꯃꯧꯒꯤ ꯃꯅꯥꯛꯇ ꯄꯥꯏꯁꯤꯟꯈꯤ꯫ ꯄꯥꯔꯤ ꯃꯃꯥꯒꯤ ꯃꯇꯧ ꯑꯗꯨꯗ ꯀꯔꯤꯅꯣ ꯈꯟꯅ ꯉꯛꯅ ꯌꯦꯡꯗꯨꯅ, "ꯏꯃꯥ, ꯀꯩꯅꯣ ꯇꯧꯔꯛꯏꯗꯨꯕꯣ?" ꯃꯦꯝꯆꯥ ꯄꯥꯔꯤꯅ ꯍꯥꯏꯔꯤꯕꯒꯗꯨ ꯇꯥꯗꯦ꯫ ꯊꯥꯗꯣꯏꯒꯤ ꯃꯁꯥꯗꯨ ꯇꯥꯞ ꯇꯥꯞ ꯄꯥꯏꯗꯨꯅ ꯌꯦꯡꯉꯤ꯫ ꯃꯍꯥꯛ ꯃꯁꯥꯗꯨ ꯃꯤꯀꯨꯞ ꯑꯗꯨꯗ ꯍꯥꯏꯐꯝ ꯇꯧꯐꯝ ꯑꯃ ꯈꯪꯗ ꯑꯉꯥꯎꯕꯤ ꯑꯃꯒꯨꯝꯅ ꯃꯃꯧꯒꯤ ꯃꯁꯥꯗꯨ ꯅꯣꯝꯗꯨꯅ ꯈꯣꯟꯖꯦꯜꯗꯨ ꯅꯤꯛꯅ ꯍꯥꯏꯔꯛꯏ, "ꯏꯕꯦꯝꯃ, ꯊꯥꯗꯣꯏ, ꯊꯥꯗꯣꯏ, ꯀꯔꯤ ꯃꯇꯧꯅꯣ ꯏꯃꯥꯅ ꯉꯁꯤ ꯎꯔꯤꯕꯁꯤꯕꯣ?" ꯄꯥꯔꯤ ꯍꯧꯖꯤꯛꯁꯨ ꯋꯥꯈꯜ ꯑꯃ ꯏꯇꯥ ꯇꯥꯗ ꯃꯃꯥꯗ ꯄꯥꯈꯠꯄ, ꯉꯛꯄ, ꯂꯥꯡꯇꯛꯅꯕ ꯃꯤꯠꯌꯦꯡꯗ ꯌꯦꯡꯗꯨꯅ, "ꯏꯃꯥ, ꯀꯩꯅꯣ? ꯊꯥꯗꯣꯏ ꯀꯩꯗꯧꯔꯒꯦ?" ꯃꯦꯝꯆꯥ ꯃꯈꯣꯜ ꯊꯣꯛꯅ ꯀꯞꯂꯒ, "ꯏꯃꯥꯒꯤ ꯊꯥꯗꯣꯏ, ꯅꯪꯕꯨ ꯅꯔꯦꯝꯃꯩꯁꯦ ꯋꯥꯔꯧꯗꯨꯅ ꯆꯠꯂꯕꯅꯦ꯫ ꯏꯃꯥꯕꯨ ꯂꯥꯌꯦꯡꯕꯤꯕ ꯉꯝꯗꯦ ꯍꯥꯏꯗꯨꯅ ꯀꯔꯤꯅꯣ, ꯀꯔꯤꯅꯣ ꯅꯪꯅ ꯇꯧꯔꯝꯂꯤꯕꯁꯤꯕꯣ? ꯑꯄꯤꯛꯄ ꯅꯆꯥ ꯑꯅꯤꯁꯦ ꯑꯩ ꯀꯅꯥꯗ ꯁꯤꯟꯅꯔꯝꯒꯦ? ꯍꯌꯦꯡ ꯏꯁꯨ ꯑꯅꯤꯁꯤꯅ ꯏꯃꯥ ꯍꯪꯂꯛꯂꯒ ꯅꯅꯦꯝ ꯑꯩꯅ ꯀꯔꯤ ꯈꯨꯝꯃꯣ ꯍꯥꯏꯕꯅꯣ? ꯁꯦ, ꯃꯤꯠ ꯄꯥꯡꯉꯣ꯫ ꯇꯥꯕ꯭ꯔꯣ ꯇꯥꯗꯣꯏ? ꯇꯥꯗꯣꯏ꯫ ꯅꯪ ꯏꯃꯥꯅ ꯀꯧꯔꯤꯕꯁꯦ ꯇꯥꯔꯕꯗꯤ ꯃꯤꯠꯇꯣ ꯑꯃꯨꯛꯇ ꯄꯥꯡꯂꯧꯅꯦ ꯇꯥꯗꯣꯏ꯫ ꯁꯦ, ꯍꯧꯒꯠꯂꯣ꯫ ꯄꯥꯔꯤ ꯃꯁꯥꯗꯨ ꯇꯔꯪ ꯆꯠꯈ꯭ꯔꯦ꯫ ꯄꯤꯛꯂꯤꯕ ꯏꯔꯤꯛꯄꯨ ꯃꯊꯥꯗ ꯆꯦꯠꯅ ꯀꯣꯟꯁꯤꯟꯗꯨꯅ ꯃꯈꯣꯜꯗꯤ ꯊꯣꯛꯇ ꯃꯆꯤꯟꯗ ꯇꯞꯂꯞꯅ, "ꯊꯥꯗꯣꯏ, ꯀꯩꯅꯣ, ꯀꯩꯅꯣ ꯅꯪꯅ ꯇꯧꯔꯤꯁꯤꯕꯣ? ꯅꯪ ꯑꯩꯕꯨ ꯊꯥꯗꯣꯛꯇꯨꯅ ꯀꯩꯗꯧꯅꯨꯡꯗ ꯆꯠꯂꯣꯏ ꯍꯥꯏꯕ ꯇꯥꯏꯅꯦ? ꯅꯪ ꯑꯩꯒꯤ ꯈꯟꯗ꯭ꯔꯕꯁꯨ ꯏꯆꯥ ꯑꯅꯤꯁꯤꯒꯤꯗꯤ ꯅꯪ ꯈꯜꯂꯣ ꯍꯥꯏꯕ ꯇꯥꯏ꯫ ꯀꯩꯒꯤꯅꯣ ꯅꯪꯅ ꯑꯁꯨꯛ ꯌꯥꯝꯅ ꯄꯨꯛꯆꯦꯜ ꯄꯤꯛꯄꯤ, ꯅꯁꯥꯒꯤꯗ ꯈꯟꯕ ꯑꯃ ꯑꯣꯏꯔꯤꯁꯤꯕꯣ? ꯀꯗꯥꯏꯗꯅꯣ, ꯀꯗꯥꯏꯗꯅꯣ ꯅꯪꯅ ꯅꯇꯣꯝꯇ ꯆꯠꯀꯦ ꯍꯥꯏꯅ ꯊꯣꯛꯂꯤꯕ? ꯊꯥꯡꯗꯣꯛꯈ꯭ꯔꯤꯕ ꯈꯣꯡꯊꯥꯡꯗꯣ ꯑꯃꯨꯛ ꯍꯟꯅ ꯊꯥꯡꯖꯤꯜꯂꯣ꯫ ꯅꯪ ꯆꯠꯈꯤꯕ ꯌꯥꯔꯣꯏꯌꯦ꯫ ꯏꯆꯥ ꯑꯅꯤꯒꯤ ꯀꯨꯝꯍꯩ ꯌꯥꯎꯗꯅ ꯅꯪ ꯆꯠꯈꯤꯕ ꯌꯥꯔꯣꯏꯌꯦ, ꯊꯥꯗꯣꯏ꯫" ꯑꯃꯨꯛꯁꯨ ꯃꯦꯝꯆꯥꯗꯣ ꯃꯃꯥꯒꯤ ꯅꯥꯀꯟꯗ ꯇꯧꯔꯤꯕ ꯃꯇꯧ ꯑꯗꯨ ꯀꯔꯤꯁꯨ ꯈꯪꯖꯗ ꯇꯤꯡꯉꯛ ꯇꯤꯡꯉꯛ ꯌꯦꯡꯂꯤꯕꯤ ꯂꯥꯏꯖꯕꯨ ꯆꯦꯠꯅ ꯀꯣꯟꯁꯤꯟꯗꯨꯅ, "ꯕꯨꯕꯣꯛꯀꯤ ꯂꯥꯏꯖ, ꯅꯃꯥꯁꯦ ꯍꯧꯗꯣꯛꯎꯅꯦ ꯅꯪꯕꯨ꯫ ꯅꯪ ꯑꯃꯗꯤ ꯅꯅꯥꯎꯕꯨ ꯍꯨꯟꯗꯣꯛꯂꯝꯗꯨꯅ ꯃꯐꯝ ꯀꯗꯥꯏꯗ ꯆꯠꯈꯤꯕ ꯌꯥꯔꯣꯏ ꯍꯥꯏꯌꯨꯅꯦ ꯂꯥꯏꯖ꯫ ꯅꯃꯥꯁꯦ ꯍꯧꯗꯣꯛꯎꯅꯦ꯫" ꯑꯁꯨꯝꯅ ꯑꯁꯨꯝ ꯃꯇꯝꯗꯤ ꯃꯍꯥꯛꯀꯤ ꯈꯣꯡꯆꯠ ꯑꯗꯨ ꯀꯥꯏꯗꯅ ꯆꯠꯈꯤ꯫ ꯊꯥꯗꯣꯏꯒꯤ ꯃꯊꯧ ꯃꯉꯝ ꯄꯨꯝꯕꯁꯨ ꯂꯣꯏꯁꯤꯟꯈ꯭ꯔꯦ꯫ ꯏꯔꯤꯛꯁꯨ ꯍꯧꯖꯤꯛꯇꯤ ꯃꯁꯥ ꯑꯗꯨ ꯀꯥꯐꯩ ꯀꯥꯐꯩ ꯆꯠꯄ ꯍꯩꯔꯛꯂꯦ꯫ ꯌꯥꯝꯅ ꯅꯨꯡꯁꯤꯕ ꯃꯇꯥꯡ ꯍꯥꯏꯕꯗꯨ ꯑꯣꯏꯔꯛꯂꯦ꯫ ꯋꯥꯒꯗꯨ ꯂꯠ ꯂꯠ ꯉꯥꯡꯕ ꯍꯩꯔꯛꯂꯦ꯫ ꯏꯔꯤꯛ ꯃꯄꯥꯅ ꯏꯃꯨꯡꯗ ꯆꯪꯂꯛꯄ ꯑꯗꯨ ꯎꯔꯒ ꯃꯄꯥꯒꯤ ꯃꯅꯥꯛꯇ ꯃꯈꯣꯡ ꯑꯗꯨ ꯍꯩꯕꯣꯏ ꯍꯩꯇꯕꯣꯏ ꯇꯦꯛ ꯇꯦꯛ ꯊꯥꯡꯗꯨꯅ ꯆꯪꯁꯤꯜꯂꯛꯄꯒ, "ꯄꯄꯥ, ꯀꯥꯏ ꯆꯠꯇꯣꯏꯅꯣ?" ꯄꯥꯔꯤ ꯃꯆꯥꯕꯨ ꯁꯠ ꯄꯝꯈꯠꯇꯨꯅ ꯅꯣꯛꯐꯦꯠ ꯇꯧꯅ, "ꯄꯥꯕꯁꯦ ꯏꯆꯥꯒꯤ ꯄꯣꯠ ꯆꯩ ꯃꯌꯥꯝ ꯑꯃ ꯂꯩꯕ ꯆꯠꯂꯨꯏꯅꯦ꯫ ꯑꯗꯣ ꯕꯨꯕꯣꯛꯀ ꯏꯆꯦꯒꯤꯗꯤ?" "ꯃꯥ ꯃꯅꯨꯡꯗ꯫" ꯄꯥꯔꯤ ꯏꯔꯤꯛꯀꯤ ꯋꯥꯍꯩ ꯑꯗꯨꯗ ꯏꯔꯤꯛꯄꯨ ꯄꯝꯗꯨꯅ ꯑꯁꯨꯝ ꯏꯃꯨꯡꯂꯣꯝꯗ ꯆꯪꯁꯤꯜꯂꯛꯏ꯫ ꯃꯍꯥꯛꯅ ꯆꯪꯂꯛꯄꯗ ꯃꯦꯝꯆꯥꯗꯨ ꯃꯆꯥꯅꯨꯄꯥ ꯏꯔꯤꯛꯅ ꯄꯣꯠꯆꯩ ꯀꯌꯥ ꯁꯥꯟꯅꯗꯨꯅ ꯆꯦꯈꯥꯏꯔꯝꯕ ꯀꯌꯥ ꯑꯗꯨ ꯁꯣꯜꯂꯤ ꯁꯣꯜꯂꯤ ꯇꯥꯁꯤꯟ ꯈꯣꯝꯖꯤꯟꯗꯨꯅ ꯂꯣꯏꯁꯤꯜꯂꯝꯃꯤ꯫ ꯃꯆꯤꯟꯗꯁꯨ ꯃꯨꯔꯨꯝ ꯃꯨꯔꯨꯝ ꯁꯣꯜꯂꯤ꯫ ꯄꯣꯊꯥꯗꯨꯅ ꯏꯆꯥ ꯏꯃꯧ ꯏꯁꯨꯒꯤ ꯀꯨꯝꯍꯩ ꯌꯦꯡꯗꯨꯅ ꯂꯩꯒꯗꯕ ꯃꯇꯝ ꯑꯁꯤꯗ ꯑꯩꯅ ꯇꯧꯔꯤꯕꯁꯦ ꯀꯔꯤꯅꯣ ꯑꯩ ꯈꯪꯗ꯭ꯔꯦ꯫ ꯂꯥꯏꯁꯤꯁꯨꯅꯦ ꯐꯠꯈꯤꯗ꯭ꯔꯦ꯫ ꯑꯁꯨꯛ ꯐꯕ ꯏꯃꯧꯗꯨꯕꯨ ꯉꯟꯇꯥ ꯍꯦꯛ ꯂꯧꯁꯤꯟꯕꯤꯈꯤꯗ꯫ ꯏꯁꯨ ꯑꯅꯤꯁꯦ ꯃꯃꯥꯗꯨꯒꯤ ꯍꯦꯛ ꯀꯥꯏꯅꯍꯜꯂꯤ꯫ ꯐꯠꯈꯤꯗ꯭ꯔꯦꯗꯀꯣ꯫ ꯃꯁꯤꯒꯤ ꯍꯥꯏꯔꯨꯔꯕꯗꯤꯅꯦ, ꯂꯥꯏꯒꯁꯦ ꯑꯃꯠꯇ ꯂꯥꯟꯅꯤꯡꯗ꯭ꯔꯕꯅꯤ꯫ ꯑꯁꯨꯛ ꯌꯥꯝꯅ ꯑꯩꯈꯣꯏꯕꯨ ꯋꯥꯍꯟꯕꯁꯤꯕꯨ ꯃꯁꯤꯕꯨ꯫ ꯄꯥꯔꯤ ꯃꯃꯥꯒꯤ ꯃꯇꯧ ꯑꯗꯨ ꯌꯦꯡꯗꯨꯅ, "ꯏꯃꯥ꯫" ꯃꯦꯝꯆꯥ ꯉꯥꯡꯂꯝꯕ ꯃꯌꯥꯝ ꯑꯗꯨ ꯆꯞ ꯂꯦꯞꯂꯒ ꯃꯆꯥꯗ ꯌꯦꯡꯈꯠꯂꯛꯇꯨꯅ, "ꯍꯥꯏ, ꯅꯪ ꯍꯜꯂꯛꯂꯕ꯭ꯔꯥ? ꯍꯜꯂꯛꯑꯕꯗꯤ ꯏꯃꯥꯒ ꯋꯥꯔꯤ ꯁꯥꯁꯤ꯫" ꯄꯥꯔꯤ ꯃꯃꯥꯒꯤ ꯋꯥꯍꯩ ꯑꯗꯨꯗ ꯃꯃꯥꯒꯤ ꯃꯅꯥꯛꯇ ꯆꯪꯁꯤꯜꯂꯛꯂꯒ, "ꯏꯃꯥ, ꯀꯔꯤ ꯋꯥꯔꯤꯅꯣ?" "ꯅꯠꯇꯦ ꯅꯪꯕꯨ, ꯁꯨꯃꯥꯏꯅ ꯁꯨꯝ ꯏꯁꯨꯁꯤꯒ ꯂꯩꯕ ꯌꯥꯗꯧꯔꯤꯕ꯭ꯔꯣ? ꯏꯁꯨ ꯑꯅꯤꯁꯦ ꯃꯃꯥ ꯂꯩꯇꯕ ꯃꯆꯥ ꯑꯗꯨꯝ ꯑꯣꯏꯍꯜꯂꯒꯦ ꯍꯥꯏꯔꯤꯕ꯭ꯔꯣ?" ꯄꯥꯔꯤ ꯏꯉꯛ ꯉꯛꯅ, "ꯀꯩꯅꯣ ꯏꯃꯥ, ꯅꯆꯥ ꯋꯥꯈꯜ ꯑꯃ ꯇꯥꯗ꯭ꯔꯦ꯫" "ꯏꯕꯨꯡꯉꯣ, ꯅꯪ ꯑꯃꯨꯛ ꯍꯟꯅ ꯅꯨꯄꯤ ꯊꯤꯖꯅꯕ ꯇꯧꯁꯤ꯫ ꯏꯁꯨ ꯑꯅꯤꯒꯤ ꯈꯜꯂꯒ, ꯏꯁꯨ ꯑꯅꯤꯁꯤꯕꯨ ꯃꯃꯥ ꯁꯛꯅ ꯅꯨꯡꯁꯤꯕꯤꯒꯗꯕ ꯏꯃꯧ ꯑꯃ ꯊꯤꯁꯤ꯫ ꯅꯪ ꯅꯇꯣꯝꯇꯅ ꯏꯁꯨ ꯑꯅꯤꯁꯤꯒꯤ ꯇꯧꯔꯒ ꯇꯨꯡꯗ ꯂꯩꯍꯧꯒꯗꯕꯗꯣ ꯈꯜꯂꯨꯔꯒꯅꯦ, ꯏꯃꯥꯁꯦ ꯁꯤꯕ ꯉꯝꯂꯣꯏꯗꯧꯔꯤꯅꯦ꯫ ꯃꯗꯨꯅ ꯋꯥꯈꯜ ꯂꯥꯏꯃꯟ ꯑꯣꯏꯗꯨꯅ ꯀꯔꯤꯒꯨꯝꯕ ꯁꯤꯈꯤꯕ ꯊꯣꯛꯂꯕꯁꯨ ꯊꯋꯥꯏꯁꯦ ꯄꯣꯊꯥꯐꯝ ꯈꯪꯂꯣꯏꯗꯧꯔꯤꯅꯦ꯫" ꯄꯥꯔꯤꯗꯨ ꯑꯁꯨꯝ ꯇꯨꯃꯤꯟꯅ ꯇꯥꯔꯝꯕꯗꯒꯤ ꯁꯥꯎꯒꯠꯂꯛꯂꯦ꯫ "ꯀꯩ ꯋꯥꯅꯣ ꯅꯆꯥꯗ ꯍꯥꯏꯕꯤꯔꯤꯕꯗꯨꯕꯨ ꯏꯃꯥ? ꯅꯆꯥꯒꯤꯗꯤ ꯊꯥꯗꯣꯏꯅ ꯂꯣꯏꯔꯦ꯫ ꯑꯇꯣꯞꯄ ꯀꯅꯥ ꯑꯃꯕꯨ ꯅꯆꯥꯅ ꯑꯩꯒꯤ ꯄꯨꯟꯁꯤ ꯈꯣꯡꯂꯣꯏ ꯑꯣꯏꯒꯦ ꯍꯥꯏꯅꯁꯨ ꯈꯟꯈꯤꯕ ꯂꯩꯇꯦ꯫ ꯑꯗꯨꯒ ꯑꯩꯒꯤ ꯏꯆꯥ ꯑꯅꯤꯁꯤꯒꯤꯁꯨ ꯃꯄꯥ ꯑꯩ ꯂꯩꯔꯤ꯫ ꯃꯃꯥ ꯌꯥꯎꯗ꯭ꯔꯕꯁꯨ ꯃꯄꯥ ꯑꯩꯅ ꯏꯆꯥ ꯑꯅꯤꯕꯨ ꯑꯁꯣꯏꯕ ꯑꯃꯠꯇ ꯌꯥꯎꯗꯅ ꯆꯥꯎꯅꯕ ꯌꯣꯛꯀꯅꯤ꯫" ꯑꯁꯤ ꯍꯥꯏꯔꯝꯗꯨꯅ ꯄꯥꯔꯤ ꯐꯠ ꯃꯍꯥꯛꯀꯤ ꯀꯥꯗ ꯆꯪꯈꯤ꯫ ꯃꯦꯝꯆꯥꯁꯨ ꯑꯗꯨꯃꯛ ꯉꯥꯡꯗꯨꯅ ꯂꯩꯍꯧꯏ꯫ "ꯍꯥꯏ, ꯅꯪꯅꯦ, ꯏꯃꯥꯅ ꯍꯥꯏꯔꯤꯕ ꯋꯥꯁꯦ ꯊꯧꯑꯣꯏꯗꯕ ꯇꯧꯒꯅꯨꯀꯣ ꯅꯪ꯫ ꯃꯨꯟꯅ ꯋꯥꯈꯜꯗꯣ ꯈꯟꯅꯧꯍꯦ ꯅꯪ꯫" ꯑꯁꯨꯝꯅ ꯃꯇꯝꯗꯤ ꯑꯁꯨꯝ ꯑꯁꯨꯝ ꯍꯧꯖꯤꯟꯈꯤ꯫ ꯄꯥꯔꯤ ꯃꯁꯥꯗꯨ ꯅꯣꯡꯃ ꯅꯣꯡꯃꯒꯤ ꯑꯍꯣꯡꯕꯇ ꯑꯣꯏꯔꯛꯂꯝꯃꯤ꯫ ꯑꯌꯥꯝꯕ ꯃꯇꯝꯗ ꯌꯨꯗ ꯂꯥꯏꯆꯨꯗꯨꯅ ꯂꯩꯔꯝꯃꯤ꯫ ꯄꯤꯛꯂꯤꯕ ꯃꯆꯥ ꯑꯅꯤꯕꯨ ꯍꯟꯅ ꯌꯦꯡꯈꯤꯗ꯭ꯔꯦ꯫ ꯃꯦꯝꯆꯥꯁꯨ ꯃꯆꯥꯒꯤ ꯍꯣꯡꯂꯛꯂꯤꯕ ꯃꯇꯧ ꯑꯗꯨꯗ ꯋꯥꯈꯜꯗꯨ ꯅꯣꯡꯃꯇ ꯂꯩꯇꯥꯖꯅ ꯂꯩꯕ ꯉꯝꯖꯔꯝꯗꯦ꯫ ꯅꯣꯡꯃ ꯑꯉꯟꯕ ꯑꯌꯨꯛꯅꯤ꯫ ꯄꯥꯔꯤꯗꯨ ꯂꯝꯕꯤꯗ ꯍꯥꯏꯔꯪ ꯍꯥꯏꯔꯪ ꯆꯠꯂꯤ꯫ ꯃꯆꯤꯟꯗꯁꯨ ꯑꯗꯨꯃꯛ ꯃꯥꯒꯤ ꯊꯣꯛꯄ ꯑꯃ ꯄꯪꯉꯥꯡꯗ ꯉꯥꯡꯂꯤ꯫ "ꯅꯋꯥ ꯂꯧꯗꯦ꯫ ꯊꯛꯅꯤꯡꯗꯅ ꯊꯛꯂꯤꯅꯦ꯫ ꯊꯛꯈꯤꯅꯤ, ꯄꯦꯟꯗ꯭ꯔꯤ ꯐꯥꯎꯕ ꯊꯛꯈꯤꯅꯤ꯫ ꯅꯈꯣꯏ ꯀꯩꯗꯧꯒꯦ ꯍꯥꯏꯕꯅꯣ? ꯍꯥ? ꯅꯨꯄꯤ ꯐꯪꯉꯦ, ꯉꯟꯇꯥꯅ ꯁꯤꯖꯅꯤꯡꯗꯅ ꯁꯤꯗꯣꯛꯈ꯭ꯔꯦ꯫ ꯃꯆꯥ ꯑꯅꯤꯒꯗꯣ ꯅꯨꯡꯁꯤꯕ ꯅꯠꯇꯦꯕ꯫ ꯑꯩꯗꯅꯦ ꯏꯆꯥ ꯅꯨꯡꯁꯤꯔꯕ꯫ ꯊꯥꯗꯣꯏ, ꯅꯪ ꯐꯠꯇꯤ ꯐꯠꯇꯦ ꯅꯪ꯫ ꯅꯪ ꯌꯥꯝ ꯐꯠꯇꯦ꯫ ꯅꯪꯅ ꯐꯔꯝꯃꯕꯗꯤ ꯅꯪ ꯄꯥꯔꯤ ꯍꯥꯏꯔꯝꯕꯗꯣ ꯆꯞ ꯂꯦꯞꯈꯤ꯫ ꯃꯥꯡꯗ ꯎꯔꯤꯕ ꯅꯨꯄꯤꯗꯨ ꯃꯤꯠꯀꯨꯞꯇ ꯌꯦꯡꯗꯨꯅ ꯂꯩꯈꯤ꯫ ꯃꯍꯥꯛ ꯅꯨꯄꯤ ꯑꯗꯨ ꯌꯦꯡꯅ ꯌꯦꯡꯅ, "ꯑꯥꯏ, ꯁꯤꯗꯤ ꯐꯖꯩꯍꯦ꯫ ꯅꯤꯁꯥꯒ ꯈꯪꯍꯟꯍꯜꯂꯤ꯫" ꯑꯁꯤ ꯍꯥꯏꯗꯨꯅ ꯃꯁꯥꯒꯗꯨ ꯆꯨꯝꯅ ꯂꯦꯞꯅꯅꯕ ꯍꯣꯠꯅꯔꯒ ꯃꯥꯡꯗ ꯂꯩꯔꯤꯕ ꯆꯅꯨꯗ ꯌꯦꯡꯗꯨꯅ ꯂꯩꯈ꯭ꯔꯦ꯫ ꯑꯗꯨꯕꯨ ꯆꯅꯨꯗꯤ ꯃꯍꯥꯛꯅ ꯑꯁꯨꯝ ꯑꯁꯨꯝ ꯌꯦꯡꯅ ꯌꯦꯡꯅ ꯀꯣꯟꯊꯣꯡ ꯑꯃꯗ ꯆꯪꯁꯤꯟꯈ꯭ꯔꯦ꯫ ꯆꯅꯨꯅ ꯃꯃꯤ ꯁꯥꯝꯈ꯭ꯔꯕꯗ ꯄꯥꯔꯤ ꯃꯁꯥꯗꯨ ꯒ꯭ꯌꯥꯟ ꯂꯥꯛꯄꯒꯨꯝꯅ ꯃꯆꯤꯟꯗ ꯇꯞꯅ ꯁꯣꯜꯂꯤ꯫ "ꯑꯁ, ꯆꯪꯈ꯭ꯔꯦꯅꯦ꯫ ꯃꯃꯤꯡ ꯐꯥꯎꯕ ꯍꯦꯛ ꯈꯪꯍꯧꯗꯦꯗ꯫" ꯑꯁꯨꯝꯅ ꯅꯨꯃꯤꯠꯁꯤꯃꯁꯨ ꯍꯧꯈꯤ꯫ ꯉꯁꯤꯗꯤ ꯄꯥꯔꯤꯗꯨ ꯉꯍꯥꯟ ꯃꯈꯩꯒꯤ ꯏꯃꯥꯟ ꯃꯥꯟꯅꯗꯕ ꯃꯑꯣꯡ ꯑꯃꯗ ꯃꯁꯥꯗꯨ ꯌꯥꯝꯅ ꯇꯅꯥꯟ ꯇꯅꯥꯟꯅ ꯂꯣꯏꯁꯤꯜꯂꯤ꯫ ꯃꯇꯧ ꯑꯗꯨ ꯎꯕꯗ ꯃꯃꯥ ꯃꯦꯝꯆꯥꯗꯤ ꯑꯉꯛꯄ ꯄꯣꯛꯂꯗꯨꯅ ꯃꯆꯥꯒꯤ ꯃꯅꯥꯛꯇ ꯆꯪꯁꯤꯜꯂꯛꯇꯨꯅ ꯍꯪꯂꯛꯏ, "ꯏꯕꯨꯡꯉꯣ, ꯀꯩꯅꯣ? ꯌꯨ ꯊꯛꯄ ꯆꯠꯄꯁꯤꯕꯨ ꯑꯗꯨꯃꯥꯏꯅ ꯅꯥꯟꯅꯒ ꯆꯠꯅꯔꯕ꯭ꯔꯣ ꯃꯇꯝ ꯑꯁꯤꯕꯣ?" ꯄꯥꯔꯤ ꯃꯃꯥꯒꯤ ꯋꯥꯍꯩ ꯑꯁꯤꯗ ꯈꯜꯂꯝꯕ ꯋꯥꯈꯜꯒꯗꯨ ꯄꯨꯝꯆꯥꯏ ꯍꯦꯛ ꯆꯥꯏ꯫ ꯁꯨꯛꯇꯣꯛꯂꯒ ꯃꯃꯥꯗ ꯌꯦꯡꯗꯨꯅ ꯍꯥꯏꯔꯛꯏ, "ꯏꯃꯥ, ꯅꯁꯨ ꯑꯅꯤꯗꯤ? ꯅꯁꯨꯁꯤꯡꯗꯨꯒ ꯄꯨꯟꯅ ꯂꯩꯔꯨꯆꯣ ꯌꯥꯗ꯭ꯔꯣ? ꯑꯩꯉꯣꯟꯗ ꯁꯨꯝ ꯌꯦꯡꯁꯤꯜꯂꯒ ꯂꯩꯔꯤꯁꯤꯕꯣ? ꯀꯩꯅꯣ ꯏꯃꯥ ꯅꯪꯕꯣ?" ꯃꯦꯝꯆꯥ ꯍꯟꯗꯦ꯫ "ꯅꯠꯇꯦ ꯅꯪꯕꯨ, ꯏꯃꯥꯅ ꯍꯥꯏꯔꯤꯁꯦ ꯍꯥꯟꯅ ꯈꯨꯝꯃꯨꯅꯦ꯫ ꯌꯨ ꯊꯛꯄ ꯆꯠꯄꯁꯤꯕꯨ ꯍꯧꯖꯤꯛꯀꯥꯟꯁꯦ ꯁꯨꯃꯥꯏꯅ ꯅꯥꯟꯅ ꯆꯠꯅꯔꯕ꯭ꯔꯥ ꯍꯥꯏꯃꯤ? ꯉꯁꯤꯗꯤ ꯏꯆꯥꯁꯦ ꯌꯥꯝ ꯐꯖꯈ꯭ꯔꯦ꯫ ꯅꯆꯥ ꯂꯩꯔꯕ ꯃꯥꯟꯗꯦꯅꯦ, ꯄꯥꯈꯪ ꯃꯆꯥ ꯃꯥꯜꯂꯤ ꯍꯥꯏꯃꯤ꯫" ꯄꯥꯔꯤ ꯍꯟꯗꯛꯇꯤ ꯃꯃꯥꯒꯤ ꯋꯥꯍꯩ ꯑꯗꯨꯗ ꯅꯣꯛꯐꯦꯠ ꯇꯧꯅ, "ꯑꯁꯦꯡꯕ꯭ꯔꯣ ꯏꯃꯥ? ꯑꯁ, ꯍꯔꯥꯎꯏ꯫ ꯑꯗꯣ ꯏꯃꯥ, ꯅꯆꯥ ꯆꯠꯂꯨꯈꯤꯒꯦ, ꯃꯥꯏ ꯄꯥꯛꯆꯔꯒꯦꯀꯣ꯫" ꯑꯁꯤ ꯍꯥꯏꯗꯨꯅ ꯄꯥꯔꯤꯗꯨ ꯃꯃꯥꯗ ꯍꯥꯏꯔꯞ ꯅꯣꯛꯁꯤꯜꯂꯝꯗꯨꯅ ꯊꯣꯛꯈ꯭ꯔꯦ꯫ ꯃꯦꯝꯆꯥ ꯉꯁꯤ ꯃꯆꯥꯒꯤ ꯃꯇꯧ ꯑꯁꯤꯗ ꯏꯉꯥꯎ ꯉꯥꯎꯅ ꯇꯨꯃꯤꯟ ꯌꯦꯡꯗꯨꯅ ꯂꯩꯍꯧꯏ꯫ ꯑꯗꯨꯅ ꯃꯍꯥꯛꯅ ꯂꯩꯔꯤꯉꯩ ꯂꯥꯏꯖꯗꯨ ꯃꯕꯣꯛꯀꯤ ꯃꯅꯥꯛꯇ ꯆꯪꯁꯤꯜꯂꯛꯏ꯫ "ꯕꯨꯕꯣꯛ, ꯄꯥꯕꯁꯦ ꯀꯥꯏ ꯆꯠꯂꯤꯅꯣ? ꯌꯥꯝ ꯐꯖꯩ, ꯑꯩ ꯉꯥꯎꯒꯦ ꯇꯧꯏꯕꯨ꯫" ꯁꯣꯝꯗꯁꯨ ꯄꯥꯔꯤꯗꯨ ꯑꯁꯨꯝ ꯂꯥꯛꯄꯅ ꯆꯅꯨꯒꯤ ꯈꯨꯟ ꯌꯧꯔꯦ꯫ ꯉꯔꯥꯡꯒꯤ ꯅꯨꯃꯤꯠꯇ ꯃꯍꯥꯛꯅ ꯆꯅꯨꯕꯨ ꯎꯖꯈꯤꯕ ꯃꯐꯝ ꯑꯗꯨꯗ ꯂꯦꯞꯇꯨꯅ ꯆꯅꯨꯕꯨ ꯑꯃꯨꯛ ꯍꯟꯅ ꯊꯣꯛꯂꯛꯄ꯭ꯔꯥ ꯍꯥꯏꯅ ꯉꯥꯏꯖꯔꯤ꯫ ꯃꯇꯥꯡ ꯃꯥꯅ ꯆꯥꯔꯤꯁꯨ ꯆꯅꯨꯗꯨ ꯃꯈꯨꯠꯇ ꯈꯥꯎꯖꯥꯎ ꯑꯃ ꯄꯥꯏꯗꯨꯅ ꯊꯣꯔꯛꯂꯝꯃꯤ꯫ ꯄꯥꯔꯤ ꯆꯅꯨ ꯎꯕꯗ ꯃꯁꯥꯗꯨ ꯇꯔꯪ ꯆꯠꯈ꯭ꯔꯦ꯫ ꯇꯞꯂꯤ ꯇꯞꯂꯤ ꯆꯅꯨꯒꯤ ꯃꯅꯥꯛꯇ ꯆꯪꯁꯤꯜꯂꯛꯇꯨꯅ ꯍꯥꯏꯔꯛꯏ, "ꯏꯆꯟ, ꯀꯩꯅꯣꯝꯇ꯫" ꯆꯅꯨ ꯁꯠ ꯇꯨꯡ ꯑꯣꯟꯊꯣꯔꯛꯇꯨꯅ ꯌꯦꯡꯂꯛꯏ꯫ ꯃꯍꯥꯛꯁꯨ ꯄꯥꯔꯤꯕꯨ ꯎꯕꯃꯛꯇꯗ ꯊꯃꯣꯏꯅꯨꯡꯗ ꯂꯣꯟꯅ ꯑꯁꯨꯝꯅ ꯈꯟꯖꯩ, "ꯑꯁ, ꯂꯥꯏꯔꯦꯝꯕꯔꯣ ꯁꯤꯕꯣ? ꯑꯁꯨꯛ ꯐꯖꯕꯁꯤꯕꯣ?" ꯑꯃꯨꯛꯁꯨ ꯃꯆꯤꯟꯅ ꯇꯞꯂꯞꯅ, "ꯀꯩ?" "ꯑꯩꯁꯦ ꯁ꯭ꯋꯥꯏꯁꯤꯗ ꯑꯩꯒꯤ ꯃꯔꯨꯞ ꯑꯃ ꯊꯤꯕ ꯂꯥꯛꯄꯅꯤ꯫ ꯀꯨꯏꯔꯦ ꯄꯥꯎꯁꯨ ꯐꯥꯎꯅꯈꯤꯗꯕ꯫ ꯁꯨꯝ ꯃꯇꯥꯡꯅ ꯇꯥꯟꯖꯥꯅ ꯂꯥꯞꯅꯈ꯭ꯔꯕ꯫ ꯑꯗꯣ ꯃꯥꯒꯤ ꯌꯨꯝꯁꯨ ꯆꯞ ꯆꯥꯕꯤ ꯑꯃ ꯈꯪꯗ꯭ꯔꯦ꯫ ꯑꯗꯣ ꯏꯆꯟꯅ ꯈꯪꯂꯒꯗꯤ ꯑꯩꯒꯤ ꯃꯔꯨꯞꯇꯨꯒꯤ ꯌꯨꯝꯗꯣ ꯑꯃꯨꯛꯇ ꯇꯥꯛꯄꯤꯌꯨꯕ꯫ ꯃꯔꯨꯞꯀꯤ ꯃꯤꯡꯗꯣ ꯆꯥꯎꯊꯣꯏ ꯀꯧꯕꯅꯤ꯫" "ꯑꯣ, ꯏꯕꯨꯡ ꯆꯥꯎꯊꯣꯏ ꯑꯣꯏꯔꯦ꯫ ꯈꯪꯉꯦ꯫ ꯇꯨ, ꯑꯁꯤꯒꯤ ꯃꯥꯡꯗ ꯎꯔꯤꯕ ꯀꯣꯟꯊꯣꯡꯁꯤꯅꯦ꯫" "ꯑꯣ, ꯌꯥꯝ ꯅꯨꯡꯉꯥꯏꯖꯔꯦ꯫ ꯑꯗꯣ ꯏꯆꯟꯒꯤ ꯃꯤꯡꯕꯨ?" "ꯆꯅꯨ ꯀꯧꯋꯦ, ꯏꯕꯨꯡ꯫" "ꯏꯆꯟꯒꯤ ꯌꯨꯝꯅ ꯑꯁꯤ ꯑꯣꯏꯗꯣꯏꯔꯥ?" "ꯃꯥꯅꯦ, ꯏꯕꯨꯡ꯫" ꯑꯁꯨꯝꯅ ꯅꯨꯃꯤꯠ ꯈꯔ ꯍꯧꯖꯤꯟꯈ꯭ꯔꯦ꯫ ꯄꯥꯔꯤꯗꯨ ꯉꯁꯤꯁꯨ ꯆꯅꯨꯒꯤ ꯋꯥꯈꯜꯗ ꯃꯍꯥꯛꯀꯤ ꯃꯔꯨꯞ ꯆꯥꯎꯊꯣꯏꯒꯤ ꯃꯅꯥꯛꯇ ꯂꯥꯛꯇꯨꯅ ꯑꯁꯨꯝꯅ ꯍꯥꯏꯔꯤ꯫ "ꯑꯁ, ꯃꯔꯨꯞ ꯆꯥꯎꯊꯣꯏ, ꯅꯪ ꯅꯕꯨꯛꯇ ꯐꯠꯇꯕ ꯇꯧꯅꯨꯗ꯫ ꯅꯆꯟꯅꯨꯄꯤ ꯊꯣꯛꯄ ꯆꯅꯨꯗꯣ ꯑꯩꯒꯤ ꯑꯝꯇ ꯁꯦꯝꯕꯤꯌꯣꯕ꯫" "ꯄꯥꯔꯤ, ꯀꯩꯅꯣ ꯅꯪ ꯁꯤꯕꯣ? ꯃꯕꯨꯡꯗꯕꯨ ꯃꯆꯟꯅꯨꯄꯤ ꯁꯦꯝꯕꯤꯌꯨ ꯍꯥꯏꯗꯨꯕꯣ? ꯅꯪꯅ ꯌꯥꯝ ꯄꯥꯝꯂꯒꯅꯦ, ꯅꯪ ꯑꯗꯨꯝ ꯍꯥꯏꯖꯧ꯫ ꯀꯃꯥꯏꯅ ꯑꯩꯅ ꯏꯆꯟꯗꯨꯗ ꯅꯪꯒ ꯅꯨꯡꯁꯤꯅꯧꯅ ꯍꯥꯏꯗꯣꯏꯅꯣꯕ? ꯏꯆꯟꯗꯨꯅ ꯑꯩꯕꯨ ꯀꯩꯅꯦ ꯍꯥꯏꯅ ꯈꯟꯈꯤꯗꯧꯔꯤꯒꯦ? ꯑꯗꯨꯒꯤꯁꯨ ꯃꯊꯛꯇ ꯏꯆꯟꯅ ꯅꯪꯒꯤ ꯋꯥꯔꯤꯗꯣ ꯈꯪꯂꯛꯂꯒ ꯏꯆꯟꯗꯨꯅ ꯅꯪꯕꯨ ꯌꯥꯔꯛꯀꯗ꯭ꯔꯣ?" ꯄꯥꯔꯤ ꯍꯟꯗꯛꯇꯤ ꯈꯣꯟꯖꯦꯜꯗꯨ ꯇꯞꯂꯞꯅ, "ꯑꯩꯁꯨ ꯈꯪꯉꯤ꯫ ꯑꯗꯨꯕꯨ ꯊꯥꯏꯊꯣꯏꯅ ꯂꯩꯈꯤꯗ꯭ꯔꯕ ꯃꯇꯨꯡ ꯑꯩ ꯀꯔꯝ ꯇꯧꯈꯤ ꯍꯥꯏꯕ, ꯃꯔꯨꯞ, ꯅꯪꯗꯤ ꯈꯪꯕꯅꯤ꯫ ꯑꯗꯨꯕꯨ ꯑꯩ ꯆꯅꯨ ꯎꯔꯨꯕ ꯃꯤꯀꯨꯞꯇꯒꯤ ꯑꯩ ꯑꯅꯧꯕ ꯃꯄꯣꯛ ꯑꯃ ꯄꯣꯛꯄꯒꯨꯝꯅ ꯏꯁꯥꯗ ꯈꯟꯈꯤꯕꯅꯤ꯫ ꯑꯩ ꯇꯁꯦꯡꯅ ꯃꯥꯕꯨ ꯅꯨꯡꯁꯤꯔꯨꯔꯦ꯫ ꯑꯩ ꯃꯉꯣꯟꯗꯁꯨ ꯃꯤꯅꯝ ꯑꯣꯏ꯫ ꯑꯩꯒꯤ ꯑꯁꯦꯡꯕ ꯋꯥꯔꯤꯁꯦ ꯃꯐꯝꯗ ꯂꯣꯏꯅ ꯂꯤꯒꯅꯤ꯫ ꯑꯗ ꯃꯥꯅ ꯑꯩꯕꯨ ꯅꯨꯡꯁꯤꯕꯤꯔꯛꯄꯗꯨꯅꯤ ꯑꯩꯅ ꯄꯥꯝꯕꯗꯤ꯫ ꯃꯤꯅꯝꯕ ꯅꯨꯡꯁꯤꯕꯗꯤ ꯃꯔꯨꯞ, ꯑꯩ ꯄꯥꯝꯗꯦ꯫ ꯑꯩꯒꯤ ꯄꯤꯛꯂꯤꯕ ꯏꯆꯥ ꯂꯥꯏꯖꯥ ꯑꯃꯗꯤ ꯏꯔꯤꯛ, ꯃꯈꯣꯏ ꯑꯅꯤꯒꯤ ꯃꯃꯥ ꯄꯤꯕ ꯑꯩ ꯄꯥꯝꯃꯤ꯫" ꯑꯁꯨꯝꯅ ꯊꯥ ꯈꯔ ꯍꯧꯖꯤꯟꯈꯤ꯫ ꯍꯧꯖꯤꯛꯇꯤ ꯄꯥꯔꯤ ꯑꯃꯗꯤ ꯆꯅꯨ ꯃꯈꯣꯏ ꯑꯅꯤꯗꯣ ꯌꯥꯝꯅ ꯅꯨꯡꯁꯤꯅꯔꯝꯃꯤ꯫ ꯅꯣꯡꯃ ꯑꯊꯦꯡꯕ ꯅꯨꯃꯤꯗꯥꯡꯒꯤ ꯃꯇꯝꯅꯤ꯫ ꯏꯔꯤꯛꯇꯨꯁꯨ ꯑꯃꯨꯛꯇꯣꯏꯕ ꯉꯁꯤꯗꯤ ꯀꯔꯤ ꯇꯧꯔꯕꯅꯣ ꯋꯥ ꯋꯥ ꯂꯥꯎꯅ ꯀꯞꯂꯤ꯫ ꯃꯕꯣꯛ ꯃꯆꯦ ꯑꯅꯤ ꯆꯪꯗꯅ ꯊꯦꯝꯕꯁꯨ ꯉꯝꯗ꯭ꯔꯦ꯫ ꯂꯥꯏꯖꯥ ꯃꯄꯥꯒꯤ ꯃꯇꯧ ꯑꯗꯨꯗ ꯌꯦꯡꯂꯒ ꯃꯕꯣꯛꯇ, "ꯕꯨꯕꯣꯛ, ꯅꯅꯥꯎꯁꯤ ꯀꯩꯒꯤꯅꯣ ꯃꯥꯅ ꯃꯌꯥꯝ ꯀꯞꯄꯤꯁꯤꯕꯣ? ꯊꯦꯝꯕꯁꯨ ꯌꯥꯗꯦ, ꯄꯥꯕꯁꯨ ꯂꯥꯛꯇꯦ꯫ ꯄꯥꯕꯗꯨꯕꯨ ꯀꯥꯏꯗ ꯆꯠꯅꯤ ꯍꯥꯏꯔꯝꯒꯦ ꯕꯨꯕꯣꯛ?" ꯃꯦꯝꯆꯥ ꯃꯁꯨ ꯏꯔꯤꯛꯄꯨ ꯄꯝꯅ ꯄꯝꯅ, "ꯈꯪꯗꯦ ꯏꯕꯦꯝꯃ, ꯅꯄꯥꯗꯨꯁꯨꯅꯦ ꯃꯇꯝꯁꯦ ꯊꯦꯡꯖꯤꯜꯂꯛꯂꯦ ꯈꯪꯂꯕꯗꯤ ꯀꯣꯛ ꯍꯜꯂꯛꯄ ꯌꯥꯗꯕ꯭ꯔꯥ ꯈꯪꯗꯦ꯫ ꯌꯨꯝꯁꯤꯗ ꯑꯄꯤꯛꯄ ꯃꯆꯥ ꯑꯅꯤ ꯂꯩꯍꯧꯔꯤ ꯍꯥꯏꯕꯁꯦ ꯍꯦꯛ ꯍꯦꯛ ꯀꯥꯎꯕ꯭ꯔꯥ ꯀꯩꯅꯣ ꯈꯪꯗꯦꯅꯦ꯫ ꯉꯁꯤꯗꯤꯅꯦ ꯍꯟꯗ ꯍꯜꯂꯛꯈꯤꯁꯅꯨ, ꯋꯥ ꯆꯞ ꯆꯥꯕꯤ ꯑꯃ ꯉꯥꯡꯅꯗꯅ ꯇꯣꯛꯂꯣꯏ꯫ ꯃꯃꯥ ꯑꯩꯁꯦ ꯀꯌꯥꯝ ꯀꯨꯏꯅ ꯃꯥ ꯑꯣꯠꯈꯤꯒꯦ ꯍꯥꯏꯕꯅꯣ ꯍꯪꯒꯗꯧꯔꯤꯕꯅꯤ꯫ ꯍꯣ, ꯁꯦ, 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 ꯏꯁꯨ ꯊꯣꯏꯕ, ꯌꯥꯔꯦꯅꯦ ꯅꯪꯕꯣ, ꯅꯁꯥꯒꯗꯣ ꯋꯥꯕꯅ ꯂꯣꯏꯔꯅꯤꯅꯦ, ꯀꯞꯄꯗꯣ ꯇꯣꯛꯂꯣꯅꯦ ꯅꯪꯕꯣ꯫ ꯁꯦ, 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 ꯇꯣꯛꯂꯣ, ꯇꯣꯛꯂꯣ, ꯇꯣꯛꯂꯣ꯫" ꯃꯤꯀꯨꯞ ꯈꯔꯒꯤ ꯃꯇꯨꯡꯅꯤ, ꯄꯥꯔꯤ ꯃꯄꯥꯟꯗꯒꯤ ꯃꯃꯥꯕꯨ ꯈꯣꯟꯖꯦꯜꯗꯨ ꯍꯧꯔꯞꯅ ꯀꯧꯔꯛꯏ꯫ "ꯏꯃꯥ! ꯑꯣ, ꯏꯃꯥ! ꯇꯥꯕ꯭ꯔꯣ? ꯃꯄꯥꯟ ꯑꯝꯇ ꯊꯣꯛꯂꯛꯑꯣ!" ꯃꯦꯝꯆꯥ ꯃꯆꯥꯅ ꯀꯧꯔꯤꯕ ꯑꯗꯨ ꯇꯥꯔꯒ, "ꯏꯃꯨꯡꯗ ꯑꯗꯨꯝ ꯆꯪꯂꯛꯄ ꯌꯥꯕꯁꯤꯗꯅꯦ, ꯃꯄꯥꯟꯗ ꯀꯧꯊꯣꯛꯇꯅꯒ꯫ ꯉꯁꯤꯅꯦ, ꯑꯩꯅꯦ ꯃꯆꯤꯡ ꯑꯔꯥꯡꯕꯤꯗꯨ ꯂꯥꯛꯄꯗ ꯁꯣꯏꯔꯣꯏꯍꯦ꯫" "ꯑꯁ, ꯏꯁꯨꯁꯤꯁꯨ ꯀꯞꯈꯩ ꯀꯞꯂꯝꯂꯒ ꯋꯥꯗꯅ ꯇꯨꯝꯈ꯭ꯔꯦꯅꯦꯁꯦ꯫" ꯑꯁꯤ ꯍꯥꯏꯅ ꯍꯥꯏꯅ ꯏꯔꯤꯛꯄꯨ ꯅꯤꯡꯊꯤꯅ ꯐꯃꯨꯡ ꯃꯊꯛꯇꯨꯗ ꯇꯨꯝꯍꯜꯂꯝꯂꯒ ꯃꯄꯥꯟꯅ ꯊꯣꯡꯗꯨ ꯇꯞꯅ ꯃꯈꯣꯜ ꯊꯣꯛꯇꯕꯤꯗ ꯍꯥꯡꯗꯣꯛꯇꯨꯅ ꯊꯣꯔꯛꯏ꯫ ꯑꯗꯨꯕꯨ ꯃꯦꯝꯆꯥ ꯃꯆꯥꯒ ꯂꯩꯔꯝꯂꯤꯕ ꯃꯤꯁꯛ ꯑꯗꯨ ꯎꯕꯗ ꯄꯨꯝꯉꯛ ꯉꯛꯈ꯭ꯔꯦ꯫ ꯄꯥꯔꯤ ꯆꯅꯨꯗ ꯍꯥꯏꯔꯞ ꯌꯦꯡꯗꯨꯅ, "ꯏꯃꯥꯅꯦ꯫" ꯋꯥꯍꯩ ꯑꯁꯤꯗ ꯆꯅꯨ ꯃꯀꯣꯛꯇ ꯐꯤꯗꯣ ꯍꯥꯏꯔꯞ ꯀꯨꯞꯇꯨꯅ ꯃꯦꯝꯆꯥꯕꯨ ꯃꯈꯣꯡ ꯁꯣꯛꯅ ꯈꯣꯏꯔꯨꯝꯖꯩ꯫ ꯄꯥꯔꯤ ꯑꯃꯨꯛꯁꯨ ꯃꯃꯥꯗ ꯌꯦꯡꯗꯨꯅ, "ꯏꯃꯥ, ꯅꯃꯧꯅꯦ꯫" ꯃꯦꯝꯆꯥ ꯍꯔꯥꯎꯕꯅ ꯉꯝꯈꯩ ꯂꯩꯈꯤꯗ꯭ꯔꯦ꯫ ꯍꯔꯥꯎꯅ ꯅꯣꯛꯇꯨꯅ, "ꯀꯔꯤ ꯍꯥꯏꯕ? ꯏꯃꯧꯅꯦ ꯍꯥꯏꯕ? ꯏꯁ, ꯏꯃꯥꯗꯤ ꯑꯁ ꯍꯔꯥꯎꯔꯦꯗ꯫ ꯏꯕꯦꯝꯃ, ꯂꯥꯎ, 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 ꯏꯃꯨꯡꯗ ꯆꯪꯁꯤꯜꯂꯣ꯫ ꯏꯁ, ꯉꯁꯤꯗꯤ ꯑꯩꯒꯤ ꯏꯆꯥ ꯑꯉꯥꯎꯕꯁꯤ ꯋꯥꯈꯜ ꯇꯥꯔꯛꯑꯕ?" ꯑꯁꯤ ꯍꯥꯏꯗꯨꯅ ꯃꯈꯣꯏ ꯑꯍꯨꯝ ꯑꯗꯨ ꯄꯨꯟꯅ ꯏꯃꯨꯡꯗ ꯆꯪꯃꯤꯟꯅꯔꯛꯏ꯫ ꯃꯈꯣꯏꯅ ꯆꯪꯂꯛꯄ ꯑꯗꯨꯗ ꯂꯥꯏꯖꯥ ꯇꯤꯉꯛ ꯇꯤꯉꯛ ꯌꯦꯡꯗꯨꯅ ꯂꯩꯔꯝꯃꯤ꯫ ꯃꯇꯧ ꯑꯗꯨꯗ ꯆꯅꯨꯅ ꯄꯥꯔꯤꯗ ꯍꯥꯏꯔꯞ ꯌꯦꯡꯗꯨꯅ, "ꯂꯥꯏꯖꯥ꯫" ꯄꯥꯔꯤ ꯍꯣꯏ ꯍꯥꯏꯕꯒꯨꯝꯅ ꯃꯉꯛ ꯑꯗꯨ ꯅꯣꯝꯃꯤ꯫ ꯆꯅꯨ ꯂꯦꯞꯂꯝꯕꯗꯒꯤ ꯂꯥꯏꯖꯥꯒꯤ ꯃꯅꯥꯛꯇ ꯆꯪꯁꯤꯟꯗꯨꯅ ꯂꯥꯏꯖꯥꯕꯨ ꯅꯨꯡꯁꯤꯅ ꯌꯦꯡꯗꯨꯅ, "ꯂꯥꯏꯖꯥ, ꯏꯃꯥ ꯀꯧꯋꯣ, ꯑꯩꯁꯦ ꯅꯪꯒꯤ ꯏꯃꯥꯅꯤ꯫" ꯑꯁꯨꯝꯅ ꯅꯨꯃꯤꯠ ꯑꯁꯤꯗꯒꯤ ꯆꯅꯨ ꯑꯃꯗꯤ ꯄꯥꯔꯤ ꯄꯨꯟꯅ ꯂꯩꯃꯤꯟꯅꯈꯤ꯫ ꯆꯅꯨ ꯃꯇꯝ ꯈꯔꯗꯤ ꯂꯥꯏꯖꯥ ꯑꯃꯗꯤ ꯏꯔꯤ ꯃꯈꯣꯏ ꯑꯅꯤꯕꯨ ꯌꯥꯝ ꯂꯨꯅ ꯅꯨꯡꯁꯤꯅ ꯇꯧꯕꯤꯔꯝꯃꯤ꯫ ꯆꯍꯤ 3 ꯍꯥꯏꯖꯤꯟꯈ꯭ꯔꯦ꯫ ꯆꯅꯨ ꯃꯁꯥ ꯑꯗꯨ ꯅꯣꯡꯃꯒꯤ ꯋꯥꯈꯜ ꯑꯗꯨ ꯁꯨꯝ ꯁꯨꯝ ꯄꯤꯛꯁꯤꯜꯂꯛꯂꯤ꯫ ꯃꯁꯥꯒꯤ ꯃꯕꯨꯛ ꯊꯣꯛꯀꯤ ꯃꯆꯥ ꯌꯥꯎꯖꯗꯕ, ꯔꯤꯄꯤꯠ꯫ ꯃꯁꯥꯒꯤ ꯃꯕꯨꯛ ꯊꯣꯛꯀꯤ ꯃꯆꯥ ꯌꯥꯎꯖꯕ ꯉꯝꯗꯕ ꯑꯁꯤꯅꯁꯨ ꯑꯆꯧꯕ ꯃꯔꯝ ꯑꯃ ꯑꯣꯏꯗꯨꯅ ꯂꯥꯏꯖꯥ ꯑꯃꯗꯤ ꯏꯔꯤꯛꯄꯨꯁꯨ ꯄꯥꯔꯤꯒꯤ ꯃꯃꯥꯡꯗꯗꯤ ꯀꯩꯁꯨ ꯇꯧꯗꯕ ꯁꯥꯔꯕꯁꯨ ꯄꯥꯔꯤꯅ ꯍꯦꯛ ꯎꯗ꯭ꯔꯕꯗꯤ ꯃꯆꯤꯜ ꯃꯧꯄ꯭ꯋꯥ ꯑꯅꯤꯕꯨ ꯌꯥꯝꯅ ꯊꯤꯅ ꯊꯤꯅ ꯇꯧꯕꯤꯔꯝꯃꯤ꯫ ꯉꯁꯤꯁꯨ ꯆꯅꯨ ꯂꯥꯏꯖꯥꯕꯨ ꯃꯇꯤꯡ ꯊꯣꯛꯄ ꯃꯈꯩ ꯉꯥꯡꯂꯤ꯫ ꯂꯥꯏꯖꯥ ꯀꯞꯇꯨꯅ, "ꯏꯃꯥꯇꯣꯟ, ꯅꯆꯥꯗ ꯏꯃꯥꯇꯣꯟ ꯉꯥꯡꯅꯤꯡꯕ ꯆꯩꯅꯤꯡꯕ ꯄꯨꯝꯕ ꯑꯗꯨꯝ ꯆꯩꯕꯤꯌꯨ꯫ ꯑꯗꯣ ꯑꯩꯒꯤ ꯂꯩꯈꯤꯗ꯭ꯔꯕ ꯏꯃꯥꯗꯨꯗꯤ ꯄꯟꯗꯨꯅ ꯉꯥꯡꯕꯤꯒꯅꯨ꯫ ꯃꯆꯥ ꯑꯩ ꯇꯥꯕ ꯉꯝꯗꯤꯌꯦ꯫" ꯆꯅꯨ ꯎꯁꯤꯠꯇꯅ ꯅꯣꯛꯂꯒ, "ꯏꯁ! ꯄꯦꯠ ꯂꯥꯎꯕ ꯅꯪꯅꯁꯨ ꯑꯩꯒꯤ ꯆꯤꯡꯊꯛꯇꯒ ꯈꯨꯝꯂꯗꯅ꯫ ꯅꯠꯇꯦ, ꯅꯪꯕꯨ ꯑꯩꯅ ꯆꯠꯊꯣꯛꯇ꯭ꯔꯤꯉꯩꯗ ꯀꯔꯤ ꯍꯥꯏꯔꯝꯒꯦ? ꯆꯥꯛ ꯏꯟꯁꯥꯡꯁꯦ ꯊꯣꯡꯕ ꯂꯣꯏꯁꯤꯜꯂꯝꯃꯨ ꯍꯥꯏꯕ ꯅꯠꯇ꯭ꯔꯣ? ꯉꯁꯥꯏꯗꯒꯤ ꯀꯩꯗꯧꯔꯒ ꯂꯩꯒꯦ ꯍꯥꯏꯕꯅꯤ? ꯑꯩ ꯍꯜꯂꯛꯂꯒ ꯑꯃꯨꯛ ꯆꯠꯊꯣꯛꯀꯅꯤ ꯍꯥꯏꯔꯝꯕ ꯅꯠꯇ꯭ꯔꯣ? ꯍꯥ?" "ꯕꯨꯕꯣꯛꯇꯣ ꯃꯀꯣꯛ ꯌꯥꯝꯅ ꯆꯤꯛꯑꯦ ꯍꯥꯏꯕꯒꯤ ꯉꯥꯏꯍꯥꯛ ꯃꯀꯣꯛꯇꯣ ꯅꯝꯕꯤꯔꯨꯕꯅꯤ, ꯏꯃꯥꯇꯣꯟ꯫ ꯑꯩ ꯆꯥꯛ ꯊꯣꯡꯒꯠꯂꯨꯔꯒꯦ꯫" "ꯑꯁꯤꯒꯤ ꯍꯅꯨꯕꯤꯁꯤꯁꯨ ꯀꯌꯥꯝ ꯀꯨꯏꯅ ꯃꯤꯁꯦ ꯋꯥꯍꯟꯒꯦ ꯍꯥꯏꯔꯤꯕꯅꯣ ꯈꯪꯗꯦꯅꯦ꯫ ꯁꯤꯒꯦꯒ ꯀꯣꯛ ꯁꯤꯈ꯭ꯔꯕꯗꯤ ꯐꯗꯧꯅꯤ꯫ ꯋꯥ ꯑꯃ ꯍꯦꯛ ꯁꯪꯅꯤꯗꯣ꯫" ꯃꯦꯝꯆꯥ ꯇꯥꯏ ꯃꯃꯧ ꯅꯨꯄꯤꯅ ꯍꯥꯏꯔꯤꯕ ꯋꯥ ꯑꯗꯨ, ꯑꯗꯨꯕꯨ ꯃꯍꯥꯛ ꯑꯣꯟꯁꯤꯟꯅꯗꯨꯅ ꯀꯔꯤꯁꯨ ꯈꯨꯝꯕ ꯇꯧꯔꯨꯗꯦ꯫ ꯇꯨꯃꯤꯟꯅ ꯑꯗꯨꯃꯛ ꯂꯩꯔꯝꯃꯤ꯫ ꯃꯦꯝꯆꯥ ꯍꯧꯖꯤꯛꯇꯤ ꯍꯥꯟꯅꯒꯨꯝꯅ ꯃꯁꯥꯗꯨ ꯐꯕ ꯑꯣꯏꯗ꯭ꯔꯦ꯫ ꯌꯥꯝꯅ ꯁꯣꯟꯖꯤꯜꯂꯦ꯫ ꯑꯁꯨꯝꯅ ꯁꯨꯝ ꯍꯧꯈꯤ꯫ ꯍꯧꯖꯤꯛꯇꯤ ꯄꯥꯔꯤꯁꯨ ꯇꯞꯅ ꯇꯞꯅ ꯆꯅꯨꯒꯤ ꯃꯑꯣꯡ ꯃꯇꯧ ꯄꯨꯝꯕ ꯈꯪꯂꯛꯂꯦ꯫ ꯑꯗꯨꯕꯨ ꯃꯍꯥꯛ ꯐꯅ ꯈꯪꯂꯕꯁꯨ ꯀꯔꯤꯁꯨ ꯍꯥꯏꯈꯤꯗ꯭ꯔꯦ꯫ ꯆꯅꯨꯁꯨ ꯏꯃꯨꯡꯒꯤ ꯊꯕꯛ ꯑꯃꯠꯇ ꯇꯧꯒꯅꯤ ꯈꯪꯈꯤꯗ꯭ꯔꯦ꯫ ꯃꯄꯨꯔꯣꯏꯕꯒꯤ ꯁꯦꯕꯥ ꯐꯥꯎꯕ ꯅꯤꯡꯊꯤ ꯅꯨꯡꯉꯥꯏꯅ ꯇꯧꯈꯤꯗ꯭ꯔꯦ꯫ ꯃꯥꯒꯤ ꯊꯣꯛꯄ ꯑꯃ ꯑꯗꯨꯃꯛ ꯇꯧꯗꯨꯅ ꯂꯩꯔꯝꯃꯤ꯫ ꯏꯃꯨꯡꯒꯤ ꯊꯕꯛ ꯄꯨꯝꯕꯅ ꯂꯥꯏꯖꯥ, ꯏꯔꯤꯛ, ꯃꯆꯤꯟ ꯃꯧꯄ꯭ꯋꯥ ꯑꯅꯤꯅ ꯇꯧꯔꯤ꯫ ꯄꯥꯔꯤꯁꯨ ꯊꯕꯛ ꯐꯅ ꯁꯨꯖꯔꯕꯁꯨ ꯑꯗꯨꯃꯛ ꯂꯣꯟꯅ ꯂꯣꯟꯅ ꯅꯨꯄꯤ ꯀꯌꯥ ꯑꯃ ꯀꯣꯏꯔꯝꯃꯤ꯫ ꯆꯅꯨꯁꯨ ꯃꯗꯨ ꯈꯪꯏ꯫ ꯃꯍꯥꯛ ꯈꯪꯂꯕꯁꯨ ꯃꯗꯨ ꯊꯤꯡꯕꯒꯤ ꯃꯍꯨꯠꯇ ꯍꯦꯟꯅ ꯑꯗꯨꯝ ꯃꯄꯨꯔꯣꯏꯕꯅ ꯇꯧꯔꯤꯕ ꯊꯕꯛ ꯑꯗꯨ ꯌꯥꯔꯝꯃꯤ꯫ ꯂꯥꯏꯖꯥꯁꯨ ꯂꯩꯁꯥꯕꯤ ꯐꯥꯔꯛꯂꯦ, ꯑꯗꯨꯒ ꯏꯔꯤꯛꯁꯨ ꯆꯍꯤ 20ꯃꯨꯛ ꯍꯥꯏꯔꯛꯂꯦ꯫ ꯅꯣꯡꯃ ꯅꯨꯃꯤꯠ ꯑꯃꯅꯤ ꯂꯥꯏꯖꯥꯗꯨ ꯃꯍꯥꯛꯀ ꯅꯨꯡꯁꯤꯅꯖꯕ ꯅꯨꯄꯥ ꯑꯗꯨꯒ ꯆꯦꯟꯈꯤꯔꯝꯃꯤ꯫ ꯄꯥꯔꯤ ꯑꯃꯗꯤ ꯆꯅꯨ ꯆꯦꯟꯈ꯭ꯔꯕꯤ ꯃꯆꯥ ꯅꯤꯉꯣꯜꯕꯨ ꯅꯨꯄꯥ ꯃꯌꯨꯝꯗ ꯃꯤꯅꯨꯡꯁꯤ ꯂꯩꯇ ꯏꯟꯊꯣꯛꯈꯤ꯫ ꯏꯔꯤꯛꯇꯤ ꯃꯆꯦꯅ ꯆꯠꯈ꯭ꯔꯕꯗ ꯋꯥꯈꯜꯗꯨ ꯌꯥꯝꯅ ꯅꯨꯡꯉꯥꯏꯖꯗꯦ꯫ ꯄꯥꯔꯤꯗꯨ ꯃꯁꯥ ꯌꯥꯝꯅ ꯅꯥꯟꯅ ꯄꯥꯈꯪ ꯃꯆꯥ ꯑꯃꯒꯨꯝꯅ ꯂꯣꯏꯁꯤꯟꯗꯨꯅ ꯊꯣꯔꯛꯂꯤ꯫ ꯃꯇꯧ ꯑꯗꯨꯗ ꯆꯅꯨ ꯆꯪꯁꯤꯟꯗꯨꯅ, "ꯅꯨꯄꯥ, ꯀꯗꯥꯏꯗ ꯆꯠꯇꯣꯏꯅꯣ?" ꯄꯥꯔꯤ ꯃꯁꯝ ꯑꯗꯨ ꯁꯦꯝꯅ ꯁꯦꯝꯅ, "ꯐꯖꯇꯣꯟꯗꯣ ꯑꯃꯨꯛꯇ ꯎꯅꯔꯨꯒꯦ ꯇꯧꯕꯅꯤ꯫ ꯉꯍꯥꯟꯗꯒꯤꯅꯤ ꯃꯥꯅ ꯎꯅꯁꯦꯅ ꯍꯥꯏꯔꯛꯏꯁꯦ꯫ ꯑꯩꯁꯨ ꯊꯕꯛ ꯃꯌꯥꯝꯁꯤꯒ ꯍꯦꯛ ꯉꯝꯗ꯭ꯔꯦ ꯆꯠꯄ꯫" ꯐꯖꯇꯣꯟ ꯍꯥꯏꯔꯤꯕ ꯑꯁꯤ ꯁꯦꯜ ꯌꯥꯝꯅ ꯄꯥꯏꯕ ꯃꯧ ꯍꯜꯂꯛꯄꯤ ꯑꯃꯅꯤ꯫ ꯄꯥꯔꯤꯒ ꯃꯈꯣꯏ ꯑꯅꯤꯁꯤ ꯆꯍꯤ 5ꯃꯨꯛ ꯍꯥꯏꯔꯛꯂꯕꯅꯤ ꯅꯨꯡꯁꯤꯅꯔꯛꯄ꯫ ꯆꯅꯨꯁꯨ ꯃꯈꯣꯏ ꯑꯅꯤꯒꯤ ꯃꯔꯤ ꯄꯨꯝꯕ ꯈꯪꯏ, ꯑꯗꯨꯕꯨ ꯃꯍꯥꯛ ꯑꯊꯤꯡꯕ ꯊꯝꯗꯦ꯫ ꯃꯄꯨꯔꯣꯏꯕꯅ ꯍꯥꯏꯔꯛꯂꯤꯕ ꯋꯥꯗꯨ ꯇꯥꯔꯒ, "ꯑꯗꯣ ꯍꯣꯔꯦꯟꯗꯤ ꯃꯉꯣꯟꯗꯒꯤ ꯁꯦꯜ ꯈꯤꯇ ꯂꯧꯔꯛꯑꯣ꯫ ꯏꯃꯨꯡꯒꯤꯅꯦ ꯑꯋꯥꯠ ꯑꯄꯥ ꯈꯤꯇ ꯂꯩꯒꯦꯕ꯫" "ꯍꯣꯏ, ꯍꯣꯏ, ꯂꯧꯔꯛꯀꯦ, ꯂꯧꯔꯛꯀꯦ꯫" ꯑꯁꯤ ꯍꯥꯏꯗꯨꯅ ꯄꯥꯔꯤ ꯌꯨꯝꯗꯒꯤ ꯊꯣꯛꯈꯤ꯫ ꯅꯨꯃꯤꯠꯁꯤꯃꯁꯨ ꯄꯥꯔꯤ ꯐꯖꯇꯣꯟꯒꯤ ꯃꯅꯥꯛꯇ ꯂꯩꯗꯨꯅ ꯃꯌꯨꯝꯗ ꯍꯟꯖꯤꯜꯂꯛꯇꯦ꯫ ꯏꯔꯤꯛꯁꯨ ꯁꯥꯎꯅ, "ꯏꯃꯥꯇꯣꯟ, ꯄꯥꯕꯗꯨ ꯀꯗꯥꯏꯗ ꯆꯠꯀꯅꯤ ꯍꯥꯏꯔꯝꯒꯦ?" ꯏꯔꯤꯛ ꯍꯥꯟꯅ ꯆꯅꯨꯕꯨ ꯌꯥꯝꯅ ꯀꯤꯅ ꯆꯠꯂꯝꯂꯕꯁꯨ ꯍꯧꯖꯤꯛꯇꯤ ꯃꯋꯥ ꯂꯧꯈꯤꯗ꯭ꯔꯦ꯫ ꯃꯁꯥ ꯃꯎ ꯐꯒꯠꯂꯛꯄ, ꯏꯟꯈꯠꯂꯛꯄ ꯃꯇꯝ ꯑꯣꯏꯕꯒꯤ, ꯏ ꯁꯥꯒꯠꯄ ꯃꯇꯝ ꯑꯣꯏꯕꯒ, ꯃꯁꯥꯅ ꯃꯁꯥꯒꯤ ꯁꯦꯟꯊꯣꯛ ꯂꯝꯕꯤ ꯐꯖꯅ ꯂꯩꯖꯔꯛꯄ ꯑꯣꯏꯕꯅ, ꯃꯍꯥꯛ ꯃꯄꯥ ꯃꯃꯥ ꯑꯅꯤꯅ ꯇꯧꯔꯤꯕ ꯈꯨꯗꯤꯡ ꯌꯥꯅꯤꯡꯗꯕ ꯍꯥꯏꯕꯗꯨ ꯂꯣꯏꯅ ꯑꯣꯏꯔꯝꯃꯤ꯫ ꯆꯅꯨ ꯃꯆꯥꯅꯨꯄꯥꯅ ꯍꯥꯏꯔꯤꯕ ꯑꯗꯨ ꯇꯥꯔꯒ ꯈꯪꯁꯤꯟꯅꯗꯕ ꯑꯃꯒꯨꯝꯅ ꯍꯥꯏꯔꯛꯏ꯫ "ꯀꯩꯅꯣ? ꯅꯄꯥꯅ ꯆꯠꯄꯕꯨ ꯑꯩꯅ ꯀꯃꯥꯏꯅ ꯈꯪꯒꯗꯧꯔꯤꯒꯦ? ꯍꯣꯔꯦꯟ ꯅꯄꯥꯗꯣ ꯍꯜꯂꯛꯂꯒꯅꯦ ꯍꯪꯉꯨ, ꯌꯨꯝꯗ ꯂꯩꯕ ꯑꯩꯉꯣꯟꯗ ꯍꯪꯂꯒ ꯀꯃꯥꯏꯅ ꯈꯪꯗꯧꯔꯤꯒꯦ?" ꯏꯔꯤꯛ ꯈꯨꯝꯂꯛꯂꯤꯕ ꯄꯥꯎꯈꯨꯝ ꯑꯗꯨꯗ ꯃꯁꯥꯗꯨ ꯁꯥꯎꯅꯤꯡꯕꯅ ꯌꯥꯗ꯭ꯔꯦ꯫ ꯃꯌꯥꯗꯨ ꯀ꯭ꯔꯛ ꯀ꯭ꯔꯛ ꯆꯤꯛꯁꯤꯟꯅꯗꯨꯅ, "ꯏꯃꯨꯡ ꯑꯁꯤꯗ ꯀꯅꯥꯅ ꯀꯔꯤ ꯇꯧꯔꯤ ꯍꯥꯏꯕ ꯑꯃꯅ ꯑꯃꯒꯤ ꯋꯥ ꯂꯣꯏꯅ ꯈꯪꯅꯕ ꯉꯥꯛꯇꯅꯤ꯫ ꯃꯁꯤꯗ ꯑꯃꯨꯛ ꯈꯪꯖꯤꯟꯅꯗꯕ ꯁꯥꯔꯒ ꯂꯩꯔꯤꯗꯣ ꯍꯌꯦꯡ ꯇꯨꯡꯗ ꯅꯤꯡꯉꯝꯗꯕ ꯂꯥꯛꯑꯣꯏ ꯍꯥꯏꯅꯤꯡꯉꯥꯏ ꯂꯩꯇꯦ꯫ ꯏꯃꯨꯡꯁꯤꯗ ꯆꯠꯂꯤꯕ, ꯇꯧꯅꯔꯤꯕ ꯑꯁꯨꯝꯅ ꯈꯨꯟ ꯂꯩꯀꯥꯏꯁꯤꯗ ꯀꯅꯥꯒꯤ ꯏꯃꯨꯡꯗ ꯇꯧꯅꯒꯦ? ꯑꯁꯨꯛ ꯋꯥꯈꯜ ꯇꯥꯗꯕ ꯏꯃꯥ ꯏꯄꯥꯁꯤꯕꯨ ꯀꯔꯤꯅꯣ? ꯅꯆꯥ ꯑꯩꯈꯣꯏ ꯐꯥꯎꯕ ꯆꯥꯎꯔꯛꯂꯦ, ꯁꯥꯡꯂꯛꯂꯦ꯫ ꯈꯔ ꯈꯔꯗꯤꯅꯦ ꯋꯥꯈꯜ ꯇꯥꯅꯕ ꯐꯕꯅꯤ꯫" ꯆꯅꯨ ꯏꯔꯤꯛꯅ ꯍꯥꯏꯔꯤꯕ ꯑꯗꯨ ꯃꯅꯥꯗ ꯑꯃꯠꯇ ꯍꯥꯞꯇꯕꯒꯨꯝꯅ ꯍꯥꯏꯔꯛꯏ꯫ "ꯅꯠꯇꯦ ꯅꯪꯕꯨ, ꯉꯁꯥꯏꯗꯒꯤ ꯑꯗ ꯉꯥꯡꯗꯅ ꯂꯩꯔꯤꯗꯨꯕꯨ ꯆꯥꯛꯇꯣ ꯂꯣꯏꯈ꯭ꯔꯕ꯭ꯔꯣ? ꯅꯪꯅꯦ, ꯉꯥꯡꯒꯦꯁꯨ ꯀꯣꯟꯅꯅꯦ, ꯅꯄꯥꯗꯣ ꯂꯣꯠꯂꯒ ꯉꯥꯡꯉꯨ꯫ ꯁ꯭ꯋꯥꯏꯗꯅꯦ ꯑꯗꯨꯝ ꯉꯥꯡꯅ ꯂꯩꯔꯅꯨ꯫ ꯆꯥꯛꯇꯣ ꯂꯣꯏꯔꯕꯗꯤ ꯊꯤꯗꯣꯛꯂꯨꯔꯣ꯫ ꯏꯃꯥ ꯆꯥꯛ ꯂꯥꯝꯕꯅ ꯂꯣꯏꯔꯕꯅꯤ꯫" ꯏꯔꯤꯛ ꯑꯣꯏꯔꯔꯣꯏ ꯈꯪꯂꯗꯨꯅ ꯃꯃꯤꯠ ꯑꯗꯨ ꯆꯅꯨꯗ ꯐꯩꯅ ꯌꯦꯡꯂꯝꯗꯨꯅ ꯆꯥꯛꯁꯪꯗ ꯃꯈꯣꯡ ꯑꯗꯨ ꯁꯥꯎꯅ ꯒꯝ ꯒꯝ ꯊꯥꯡꯗꯨꯅ ꯆꯪꯕ ꯍꯧꯏ꯫ ꯆꯅꯨ ꯃꯍꯥꯛꯅ ꯆꯪꯈ꯭ꯔꯤꯕ ꯑꯗꯨ ꯌꯦꯡꯂꯒ, "ꯍꯥꯏ, ꯉꯔꯥꯡꯒꯤ ꯔꯧ ꯑꯌꯥꯏꯕꯗꯣ ꯈꯔ ꯁꯥꯍꯜꯂꯝꯃꯨ꯫ ꯉꯥꯔꯧ ꯑꯃ ꯌꯥꯎꯗ꯭ꯔꯕꯗꯤꯅꯦ, ꯅꯃꯥ ꯑꯩꯁꯦ ꯆꯥꯁꯟꯕ ꯏꯌꯥ ꯌꯥꯗꯦꯅꯦ꯫" ꯑꯁꯨꯝꯅ ꯅꯣꯡꯃ ꯅꯤꯅꯤ ꯍꯧꯖꯤꯟꯈꯤ꯫ ꯄꯥꯔꯤꯗꯨ ꯐꯃꯨꯡꯗ ꯑꯁꯨꯝ ꯇꯨꯝꯗꯨꯅ ꯂꯩꯔꯤꯉꯩ ꯆꯅꯨ ꯆꯪꯁꯤꯜꯂꯛꯇꯨꯅ ꯏꯊꯥ ꯊꯥꯖꯗꯅ ꯍꯥꯏꯔꯛꯏ, "ꯅꯨꯄꯥ ꯐꯖꯇꯣꯟꯗꯨ ꯌꯨꯝꯁꯤꯗ ꯄꯨꯁꯤꯟꯕꯤꯔꯛꯑꯣ꯫" ꯄꯥꯔꯤ ꯉꯛꯅ ꯆꯅꯨꯗ ꯌꯦꯡꯗꯨꯅ, "ꯍꯥ?" "ꯑꯩꯅ ꯍꯥꯏꯔꯤꯕꯁꯦ ꯑꯃꯨꯛꯇ ꯃꯨꯟꯅ ꯇꯥꯕꯤꯌꯨ꯫ ꯏꯃꯨꯡ ꯑꯁꯦ ꯅꯪ ꯑꯩꯅ ꯐꯅ ꯍꯣꯠꯅꯔꯕꯁꯨ ꯂꯥꯏꯔꯕ ꯍꯥꯏꯕ ꯃꯤꯡꯊꯣꯜ ꯑꯁꯦ ꯃꯁꯤꯗꯤ ꯀꯣꯛꯑꯣ ꯍꯥꯏꯕ ꯁꯨꯡꯌꯥ ꯌꯥꯗꯦ꯫ ꯑꯗꯨꯃꯛ ꯂꯣꯏꯅꯗꯨꯅ ꯂꯩꯔꯦ꯫ ꯑꯗꯨꯅ ꯐꯖꯇꯣꯟꯗꯣ ꯍꯜꯂꯛꯄꯤ ꯑꯣꯏꯔꯕꯁꯨ ꯑꯃꯕꯨ ꯑꯣꯏꯔꯕꯁꯨ ꯀꯩꯁꯨ ꯀꯥꯏꯗꯦ꯫ ꯌꯨꯝꯁꯤꯗ ꯄꯨꯁꯤꯟꯕꯤꯔꯛꯑꯣ꯫ ꯃꯥꯅ ꯌꯨꯝꯁꯤꯗ ꯂꯩꯔꯕꯗꯤ ꯃꯥꯒꯤ ꯁꯦꯜ ꯃꯌꯥꯝꯗꯨꯅ ꯏꯃꯨꯡꯁꯦ ꯂꯥꯏꯔꯕ ꯃꯤꯡꯊꯣꯜ ꯀꯣꯛꯇꯨꯅ ꯏꯅꯥꯛ ꯀꯩꯔꯥꯛ ꯌꯥꯝꯅ ꯈꯨꯟꯕ ꯁꯦꯜ ꯄꯥꯏꯕ ꯏꯃꯨꯡ ꯍꯥꯏꯗꯨ ꯑꯣꯏꯔꯛꯀꯗꯧꯔꯤꯕꯅꯤꯅꯦ꯫ ꯑꯗꯨꯒ ꯑꯩꯁꯨ ꯃꯥꯅ ꯌꯨꯝꯁꯤꯗ ꯂꯩꯔꯕꯗꯤ ꯅꯨꯡꯉꯥꯏꯇꯕ ꯑꯃꯠꯇ ꯂꯩꯔꯔꯣꯏ꯫ ꯑꯩꯈꯣꯏ ꯑꯅꯤ ꯑꯗꯨꯝ ꯅꯨꯡꯁꯤꯅꯅ ꯂꯩꯒꯦ, ꯃꯥꯅꯕꯨ ꯌꯥꯔꯕꯗꯤ꯫" ꯄꯥꯔꯤ ꯑꯍꯥꯟꯕꯗꯗꯤ ꯆꯅꯨꯒꯤ ꯋꯥ ꯑꯗꯨ ꯌꯥꯔꯝꯗꯦ, ꯑꯗꯨꯕꯨ ꯆꯅꯨꯅ ꯐꯅ ꯀꯟꯅ ꯍꯥꯏꯃꯟꯕꯗꯒꯤ ꯀꯣꯟꯅꯊꯪꯗꯗꯤ ꯌꯥꯔꯛꯂꯝꯃꯤ꯫ ꯉꯁꯤꯒꯤ ꯆꯅꯨꯒꯤ ꯈꯣꯡꯊꯥꯡ ꯑꯁꯤꯅ ꯇꯨꯡꯗ ꯀꯔꯤ ꯑꯣꯏꯔꯛꯄ ꯍꯥꯏꯗꯨꯗꯤ ꯃꯍꯥꯛ ꯃꯁꯥꯅ ꯐꯥꯎꯕ ꯈꯪꯖꯗꯦ꯫ ꯃꯍꯥꯛꯅ ꯍꯧꯖꯤꯛ ꯈꯜꯂꯤꯕ ꯑꯁꯤꯗꯤ ꯐꯖꯇꯣꯟꯒꯤ ꯂꯩꯔꯤꯕ ꯁꯦꯜ, ꯁꯅꯥ ꯂꯨꯄꯥ, ꯃꯔꯜ ꯃꯌꯥꯝ ꯑꯗꯨ ꯈꯛꯇꯅꯤ ꯎꯔꯤꯕ꯫ ꯐꯖꯇꯣꯟꯅ ꯌꯨꯝꯗꯨꯗ ꯂꯩꯔꯕꯗꯤ ꯃꯍꯥꯛꯀꯤ ꯃꯔꯜ ꯄꯨꯝꯕ ꯑꯗꯨ ꯃꯥꯒꯤ ꯑꯣꯏꯕꯒ ꯆꯞ ꯃꯥꯟꯅꯔꯦ ꯍꯥꯏꯅ ꯈꯟꯕ ꯑꯁꯤ ꯈꯛꯇꯅꯤ꯫ ꯑꯗꯨꯕꯨ ꯁꯦꯜ, ꯁꯅꯥ ꯂꯨꯄꯥꯁꯤꯡꯅ ꯃꯤꯑꯣꯏ ꯑꯃꯒꯤ ꯄꯨꯟꯁꯤꯕꯨ ꯀꯌꯥꯃꯨꯛ ꯌꯥꯝꯅ ꯅꯨꯡꯉꯥꯏꯅꯗꯤ ꯊꯝꯕ ꯉꯝꯒꯗꯧꯔꯤ? ꯃꯗꯨꯒꯤ ꯅꯨꯡꯉꯥꯏꯕꯒꯤ ꯏꯄꯥꯛ ꯑꯗꯨꯗ ꯃꯇꯝ ꯀꯌꯥꯝ ꯀꯨꯏꯅꯕꯨ ꯂꯨꯞꯇꯨꯅ ꯂꯩꯕ ꯉꯝꯒꯗꯧꯔꯤꯕ? ꯑꯁꯨꯝꯅ ꯅꯣꯡꯃ ꯅꯤꯅꯤꯒꯤ ꯃꯇꯨꯡꯅꯤ ꯄꯥꯔꯤꯗꯣ ꯐꯖꯇꯣꯟꯕꯨ ꯃꯌꯨꯝꯗ ꯄꯨꯁꯤꯜꯂꯛꯂꯦ꯫ ꯐꯖꯇꯣꯟ ꯄꯨꯁꯤꯜꯂꯛꯄꯒꯤ ꯋꯥꯐꯝ ꯑꯗꯨ ꯈꯨꯟ ꯂꯩꯀꯥꯏ ꯄꯨꯝꯕ ꯋꯥ ꯋꯥ ꯂꯥꯎꯅꯩ꯫ ꯂꯩꯀꯥꯏꯒꯤ ꯃꯤꯋꯥ ꯉꯥꯡꯕ ꯄꯥꯝꯕꯤꯁꯤꯡꯒꯤꯗꯤ ꯅꯨꯡꯉꯥꯏꯖꯕꯤ ꯊꯣꯛꯈ꯭ꯔꯦ꯫ ꯏꯔꯤꯛꯁꯨ ꯐꯅ ꯁꯥꯎꯅꯤꯡꯂꯕꯁꯨ ꯃꯍꯥꯛ ꯑꯁꯥꯎꯕ ꯑꯗꯨꯗꯤ ꯃꯄꯥꯟ ꯊꯣꯛꯅ ꯎꯠꯊꯣꯛꯈꯤꯗ꯭ꯔꯦ꯫ ꯇꯨꯃꯤꯟꯅ ꯑꯗꯨꯝ ꯀꯨꯝꯍꯩ ꯌꯦꯡꯗꯨꯅ ꯂꯩꯈ꯭ꯔꯦ꯫ ꯆꯅꯨ ꯐꯖꯇꯣꯟꯒꯤ ꯃꯅꯥꯛ ꯆꯪꯁꯤꯜꯂꯛꯇꯨꯅ, "ꯏꯅꯥꯎ, ꯆꯥꯛ ꯌꯦꯟꯁꯥꯡꯗꯨꯕꯨ ꯂꯣꯏꯔꯕ꯭ꯔꯣ? ꯏꯆꯦꯗꯤꯅꯦ, ꯂꯣꯏꯔꯒ ꯀꯨꯏꯅ ꯉꯥꯏꯕꯁꯦ ꯍꯩꯅꯗꯦꯅꯦ꯫ ꯁꯥꯔꯤꯉꯩꯗ ꯑꯗꯨꯝ ꯐꯪꯕꯁꯤꯅ ꯏꯆꯦꯒꯤ ꯍꯩꯅꯕꯤꯅꯤ꯫" ꯐꯖꯇꯣꯟ ꯅꯣꯛꯐꯦꯠ ꯇꯧꯅ, "ꯏꯆꯦ, ꯂꯣꯏꯔꯦ, ꯂꯣꯏꯔꯦ꯫ ꯃꯣꯏ ꯅꯨꯄꯥꯁꯨꯅꯦ, ꯆꯥꯗꯨꯅ ꯊꯕꯛ ꯆꯠꯈ꯭ꯔꯦ꯫ ꯏꯔꯤꯛꯁꯨ ꯃꯥꯒꯤ ꯊꯕꯛ ꯑꯃ ꯆꯠꯊꯣꯛꯀꯅꯤ ꯍꯥꯏꯗꯅ ꯉꯁꯥꯏꯅ ꯆꯥꯔꯒ ꯆꯠꯈ꯭ꯔꯦ꯫ ꯅꯅꯥꯎꯁꯨ ꯇꯣꯛꯏ꯫ ꯏꯆꯦꯅ ꯁꯨꯝ ꯇꯨꯝꯂꯒ ꯂꯩꯕꯗꯨꯗ ꯍꯧꯗꯣꯛꯆꯔꯝꯗ꯭ꯔꯤ꯫ ꯑꯗꯣ ꯏꯆꯦ, ꯅꯅꯥꯎ ꯑꯩꯁꯨ ꯑꯩꯒꯤ ꯊꯕꯛ ꯑꯃ ꯆꯠꯀꯗꯧꯕ ꯃꯇꯝꯁꯦ ꯌꯥꯔꯛꯇ꯭ꯔꯦ꯫ ꯏꯆꯦꯒꯤꯁꯨ ꯏꯆꯦ ꯑꯗꯨꯝ ꯊꯤꯗꯣꯛꯂꯒ ꯆꯥꯕꯤꯔꯣ꯫" ꯑꯁꯤ ꯍꯥꯏꯗꯨꯅ ꯐꯖꯇꯣꯟ ꯑꯗꯨ ꯐꯠ ꯆꯥꯛꯁꯪꯗꯒꯤ ꯊꯣꯛꯈ꯭ꯔꯦ꯫ ꯆꯅꯨ ꯃꯍꯥꯛꯅ ꯊꯣꯛꯈ꯭ꯔꯤꯕ ꯑꯗꯨ ꯇꯨꯃꯤꯟꯅ ꯌꯦꯡꯗꯨꯅ ꯋꯥꯈꯜꯗ, "ꯏ, ꯁꯤꯗꯤ ꯑꯩꯅ ꯈꯜꯂꯨꯔꯤꯕꯁꯤꯒ ꯌꯥꯔꯣꯏꯗꯧꯔꯤ꯫ ꯆꯅꯨ ꯑꯩꯒꯤ ꯏꯇꯤꯛꯁꯦ ꯈꯪꯍꯟꯗꯕ ꯌꯥꯔꯔꯣꯏ꯫ ꯅꯠꯇ꯭ꯔꯕꯗꯤ ꯏꯃꯨꯡ ꯑꯁꯤ ꯐꯔꯛ ꯑꯃ ꯇꯥꯔꯛꯀꯗꯧꯔꯤ꯫" ꯑꯁꯤ ꯍꯥꯏꯗꯨꯅ ꯆꯅꯨꯅ ꯅꯨꯃꯤꯠꯁꯤꯗꯒꯤ ꯍꯧꯗꯨꯅ ꯐꯖꯇꯣꯟꯕꯨ ꯌꯨꯝꯗꯨꯗ ꯂꯩꯕ ꯉꯝꯗꯅꯕ ꯑꯃꯨꯛ ꯍꯣꯠꯅꯕ ꯍꯧꯔꯛꯂꯝꯃꯤ꯫ ꯑꯗꯨꯕꯨ ꯃꯍꯥꯛꯅ ꯍꯣꯠꯅꯔꯤꯕ ꯈꯨꯗꯤꯡꯃꯛ ꯑꯔꯦꯝꯕꯗ ꯂꯣꯏꯅ ꯇꯥꯔꯛꯂꯝꯃꯤ꯫ ꯑꯉꯟꯕ ꯑꯌꯨꯛꯅꯤ꯫ ꯆꯅꯨꯗꯨ ꯃꯁꯝ ꯃꯅꯥ ꯏꯐꯥ ꯐꯥ ꯑꯣꯟꯊꯣꯛꯄ ꯐꯤꯕꯝ ꯑꯃꯗꯅꯤ ꯃꯍꯥꯛꯅ ꯂꯩꯔꯤꯕ ꯑꯗꯨ꯫ ꯃꯇꯧ ꯑꯗꯨ ꯎꯔꯒ ꯏꯔꯤꯛ ꯁꯥꯎꯔꯞ ꯇꯧꯅ, "ꯌꯥꯝ ꯌꯦꯡꯅꯤꯡꯗꯦꯀꯣ ꯏꯃꯥꯇꯣꯟ, ꯅꯪꯅ ꯇꯧꯔꯤꯗꯣ꯫ ꯃꯇꯝ ꯂꯩꯔꯤꯉꯩꯗꯗꯤ ꯑꯩꯅ ꯍꯥꯏꯈꯤꯕ ꯁꯛꯈꯤꯕꯁꯤꯡꯗꯣ ꯅꯅꯥꯗ ꯍꯥꯞꯄꯤꯈꯤꯕ꯭ꯔꯣ? ꯍꯧꯖꯤꯛꯇ ꯇꯨꯡꯗ ꯅꯤꯡꯉꯝꯗꯕ ꯂꯥꯛꯂꯒ ꯀꯩ ꯀꯥꯟꯅꯕ ꯐꯪꯗꯧꯔꯤꯒꯦ? ꯅꯨꯄꯤ ꯑꯃ ꯑꯣꯏꯔꯒ ꯃꯋꯥ ꯃꯄꯨꯔꯣꯏꯕꯒꯤ ꯊꯃꯣꯏꯕꯨ ꯀꯔꯝꯅ ꯂꯥꯛꯁꯤꯟꯅꯤꯗꯤ ꯈꯪꯗꯕ, ꯑꯔꯪ ꯑꯔꯥꯛꯇ ꯇꯥꯎꯗꯨꯅ ꯇꯨꯡꯒꯤ ꯀꯩꯁꯨ ꯈꯟꯗ꯭ꯔꯕꯗꯤ ꯑꯗꯨꯝ ꯉꯁꯤ ꯏꯃꯥꯇꯣꯟꯅ ꯐꯪꯂꯤꯕ ꯆꯦꯅꯥꯗꯣ ꯐꯪꯕ ꯇꯥꯕꯅꯤ꯫ ꯅꯣꯡꯃꯇ ꯏꯃꯥꯇꯣꯟꯕꯨ ꯏꯃꯥ ꯐꯖꯇꯣꯟꯅ ꯌꯨꯝꯁꯤꯗ ꯍꯦꯛ ꯂꯥꯛꯄꯗꯒꯤ ꯇꯧꯔꯤꯕ ꯑꯁꯨꯝꯅ ꯇꯧꯕ ꯌꯥꯎꯈ꯭ꯔꯕ꯭ꯔꯣ? ꯑꯌꯨꯛ ꯉꯟꯅ ꯍꯧꯗꯨꯅ ꯏꯃꯨꯡꯒꯤ ꯊꯕꯛ ꯂꯣꯏꯁꯤꯟꯕ, ꯂꯥꯏꯙꯨꯛ ꯊꯥꯎꯃꯩ ꯀꯠꯄ, ꯄꯥꯕꯅ ꯊꯕꯛ ꯆꯠꯊꯣꯛꯄ ꯅꯪꯅꯅꯕ ꯅꯣꯡꯃꯇ ꯏꯃꯥꯇꯣꯟꯅ ꯆꯥꯛ ꯆꯔꯥ ꯑꯃ ꯐꯥꯎꯕ ꯊꯣꯡꯂꯒ ꯄꯤꯖꯈꯤꯕ꯭ꯔꯣ? ꯑꯗꯨꯒꯤꯁꯨ ꯃꯊꯛꯇ ꯃꯇꯝ ꯑꯗꯨꯗ ꯄꯥꯕꯅ ꯑꯇꯣꯞꯄ ꯅꯨꯄꯤ ꯀꯣꯏꯔꯦ ꯈꯪꯅ ꯈꯪꯅ ꯏꯃꯥꯇꯣꯟꯅ ꯍꯦꯟꯅ ꯊꯋꯥꯏ ꯍꯛꯆꯥꯡ ꯂꯨꯞꯁꯟꯅ ꯌꯥꯔꯨꯔꯤꯕ? ꯏꯃꯥꯇꯣꯟꯅꯅꯦ ꯍꯥꯏꯕꯁꯨ ꯅꯆꯥꯗꯤ ꯇꯥꯏꯗ꯫ ꯏꯃꯥ ꯐꯖꯇꯣꯟꯕꯨ ꯌꯨꯝꯁꯤꯗ ꯄꯨꯁꯤꯜꯂꯛꯄꯒꯤ ꯑꯌꯥꯕ ꯄꯤꯕꯗꯣ꯫ ꯃꯗꯨ ꯑꯣꯏꯔꯕꯗꯤ ꯍꯧꯖꯤꯛꯅ ꯀꯔꯤꯒꯤ ꯏꯃꯥ ꯐꯖꯇꯣꯟꯕꯨ ꯑꯃꯨꯛ ꯇꯥꯟꯊꯣꯛꯅꯕ ꯁꯤꯜꯂꯤꯕ? ꯑꯗꯨꯒꯤ ꯁꯔꯨꯛ ꯀꯝꯗꯧꯅ ꯅꯨꯡꯁꯤ ꯆꯥꯟꯅꯅ ꯂꯩꯁꯤꯒꯦꯗꯤ ꯈꯟꯗꯦ꯫ ꯐꯠꯇ ꯂꯧꯁꯤꯡ ꯉꯥꯛꯇ꯫ ꯑꯩꯅꯦ, ꯌꯨꯝꯁꯤꯗꯒ ꯂꯩꯗꯧꯒ ꯇꯜꯂꯦ꯫ ꯋꯥꯈꯜ ꯇꯥꯕ ꯏꯃꯥ ꯏꯄꯥꯁꯤꯡꯒꯤ ꯃꯔꯛꯇ ꯄꯥꯈꯪ ꯑꯣꯏꯗꯧꯕ ꯋꯥꯁꯤꯜꯂꯛꯂꯦ ꯑꯩ꯫ ꯄꯥꯔꯤ, ꯆꯅꯨ ꯑꯃꯗꯤ ꯐꯖꯇꯣꯟ ꯃꯈꯣꯏ ꯑꯍꯨꯝꯗꯨ ꯏꯔꯤꯛꯅ ꯍꯥꯏꯔꯤꯕ ꯋꯥꯁꯤꯡꯗꯨ ꯇꯥꯔꯒ ꯃꯁꯥ ꯃꯁꯥꯁꯤꯡꯗꯨ ꯍꯧꯖꯤꯛꯇꯗ ꯃꯈꯣꯏꯅ ꯇꯧꯔꯨꯔꯤꯕꯁꯤꯡ ꯑꯗꯨ ꯌꯥꯝꯅ ꯏꯀꯥꯏꯅꯕ ꯄꯣꯛꯂꯛꯂꯝꯃꯤ꯫ ꯄꯥꯔꯤ ꯃꯆꯥꯅꯨꯄꯥꯗ ꯌꯦꯡꯗꯨꯅ, ꯏꯄꯥꯒꯤ ꯏꯔꯤꯛ, ꯆꯨꯝꯃꯤ, ꯏꯆꯥꯅ ꯍꯥꯏꯔꯤꯕ ꯑꯗꯨ꯫ ꯅꯪꯒꯤ ꯑꯄꯣꯛꯄꯤ ꯅꯃꯥꯗꯨꯅ ꯉꯁꯤ ꯇꯥꯏꯕꯪ ꯑꯁꯤꯗ ꯀꯔꯤꯒꯨꯝꯕ ꯂꯩꯔꯝꯕ ꯊꯣꯛꯂꯕꯗꯤ, ꯏꯄꯥꯅ ꯉꯁꯤ ꯑꯍꯣꯡꯕ ꯀꯌꯥ ꯂꯥꯛꯂꯤꯕꯁꯤ ꯂꯥꯛꯂꯝꯗꯕꯁꯨ ꯌꯥꯏ꯫ ꯅꯃꯥꯒꯤ ꯅꯨꯡꯁꯤ ꯊꯧꯔꯤꯅ ꯅꯄꯥꯕꯨ ꯄꯨꯟꯁꯤꯟꯗꯨꯅ ꯊꯝꯈꯤꯕꯅꯤ꯫ ꯅꯃꯥ ꯂꯩꯈꯤꯗ꯭ꯔꯕ ꯃꯇꯨꯡ, ꯏꯆꯥ ꯑꯅꯤꯒꯤ ꯈꯜꯂꯒ ꯅꯄꯥ ꯑꯩꯅ ꯅꯪꯒꯤ ꯅꯃꯥꯇꯣꯟ ꯆꯅꯨꯁꯤ ꯄꯨꯁꯤꯜꯂꯛꯈꯤꯕꯅꯤ꯫ ꯑꯗꯨꯕꯨ ꯅꯃꯥꯇꯣꯟꯒꯤ ꯀꯥ ꯍꯦꯟꯕ ꯂꯝꯆꯠ ꯀꯌꯥꯗꯨꯅ ꯏꯄꯥꯒꯤ ꯊꯃꯣꯏꯁꯤ ꯅꯣꯡꯃ ꯅꯣꯡꯃꯒꯤ ꯑꯁꯨꯝ ꯍꯣꯡꯍꯜꯂꯛꯈꯤꯕꯅꯤ꯫ ꯌꯨꯝ ꯑꯁꯤꯗ ꯋꯥꯅ ꯅꯈꯣꯏꯒꯤꯅꯤ ꯍꯥꯏꯗꯅ ꯏꯄꯥꯅ ꯁꯦꯜ ꯇꯥꯜꯂꯨꯔꯒ ꯍꯜꯂꯛꯄꯗ ꯏꯄꯥꯒꯤꯗꯃꯛꯇ ꯏꯁꯤꯡ ꯈꯨꯌꯥ ꯑꯃ ꯄꯤꯊꯛꯅꯕ ꯂꯩꯈꯤꯗꯦ꯫ ꯋꯥꯅ ꯍꯜꯂꯛꯑꯦ ꯍꯥꯏꯕ ꯑꯩꯁꯨ ꯑꯩꯒꯤ ꯅꯨꯄꯤ ꯑꯉꯥꯡꯅ ꯏꯅꯥꯛꯇ ꯆꯪꯁꯤꯜꯂꯛꯇꯨꯅ ꯀꯦꯖꯕ ꯃꯇꯧ ꯎꯠꯄꯗꯨꯗ ꯄꯣꯊꯥꯐꯝ ꯑꯣꯏꯖꯅꯤꯡꯈꯤꯕꯅꯤ꯫ ꯑꯗꯨꯕꯨ ꯐꯪꯈꯤꯗꯦ꯫ ꯅꯪꯒꯤ ꯅꯃꯥ ꯊꯥꯗꯣꯏꯒꯤ ꯃꯐꯝꯗꯒꯤ ꯅꯠꯇꯅ ꯅꯃꯥꯇꯣꯟ ꯆꯅꯨꯒꯤ ꯃꯐꯝꯗꯒꯤꯗꯤ ꯏꯄꯥ ꯌꯥꯝꯅ ꯂꯥꯟꯈ꯭ꯔꯦ꯫ ꯑꯩꯅ ꯊꯥꯡꯖꯤꯜꯂꯨꯔꯤꯕ ꯈꯣꯡꯊꯥꯡ ꯑꯁꯤ ꯌꯥꯝꯅ ꯂꯥꯜꯂꯦ꯫ ꯂꯝꯕꯤꯁꯤꯗ ꯆꯠꯄꯒꯤ ꯃꯍꯨꯠꯇ ꯅꯃꯥꯇꯣꯟ ꯑꯁꯤ ꯃꯇꯝ ꯆꯥꯅ ꯋꯥꯔꯛꯂꯝꯂꯕꯗꯤ ꯉꯁꯤ ꯊꯣꯛꯂꯤꯕ ꯑꯁꯤ ꯊꯣꯛꯂꯝꯂꯣꯏ꯫ ꯐꯖꯇꯣꯟ ꯉꯥꯡꯅꯔꯤꯕꯁꯤꯡ ꯑꯗꯨ ꯑꯃꯠꯇ ꯌꯥꯎꯗꯦ, ꯇꯨꯃꯤꯟꯅ ꯑꯗꯨꯃꯛ ꯌꯦꯡꯗꯨꯅ ꯂꯩ꯫ ꯃꯍꯥꯛꯇꯤ ꯀꯥ ꯍꯦꯟꯅ ꯐꯠꯇꯕꯤ ꯅꯨꯄꯤ ꯑꯃꯗꯤ ꯅꯠꯇꯦ꯫ ꯃꯍꯥꯛꯅ ꯃꯌꯨꯝꯗ ꯍꯜꯂꯛꯂꯒ ꯂꯩꯈꯤꯕꯁꯨ ꯃꯥꯒꯤ ꯃꯄꯨꯔꯣꯏꯕ ꯑꯗꯨꯅ ꯃꯍꯥꯛꯄꯨ ꯀꯥ ꯍꯦꯟꯅ ꯑꯣꯠꯄ ꯅꯩꯕ ꯇꯧꯕꯗꯒꯤ ꯂꯩꯈꯤꯕꯅꯤ꯫ ꯄꯨꯛꯆꯦꯜ ꯌꯥꯝꯅ ꯆꯥꯎꯕꯤ, ꯋꯥꯈꯜ ꯂꯧꯁꯤꯡ ꯌꯥꯝꯅ ꯂꯩꯕꯤ ꯅꯨꯄꯤ ꯑꯃꯅꯤ꯫ ꯆꯅꯨ ꯇꯞꯅ ꯄꯥꯔꯤꯗ, "ꯅꯨꯄꯥ, ꯑꯩꯕꯨ ꯑꯃꯨꯛꯇ ꯉꯥꯛꯄꯤꯌꯨ꯫ ꯑꯩ ꯌꯥꯝꯅ ꯂꯥꯟꯈ꯭ꯔꯦ꯫ ꯉꯁꯤꯗꯤ ꯑꯩꯒꯤ ꯑꯁꯣꯏꯕ ꯀꯌꯥꯗꯨꯅ ꯑꯩꯅ ꯐꯪꯖꯕꯅꯤ꯫ ꯑꯩ ꯉꯁꯤꯗꯒꯤꯗꯤ ꯋꯥꯈꯜ ꯇꯥꯔꯦ꯫ ꯏꯆꯥꯅ ꯃꯃꯥ ꯑꯩꯕꯨ ꯃꯤꯀꯞ ꯊꯣꯛꯍꯟꯕꯤꯔꯦ꯫ ꯑꯁꯨꯝꯅ ꯅꯨꯃꯤꯠ ꯑꯁꯤꯗꯒꯤ ꯄꯥꯔꯤꯒꯤ ꯏꯃꯨꯡ ꯑꯗꯨ ꯌꯥꯝꯅ ꯅꯨꯡꯁꯤ ꯆꯥꯟꯅꯅ ꯂꯩꯕ ꯍꯧꯔꯛꯂꯦ꯫ ꯃꯗꯨꯒꯤꯁꯨ ꯃꯊꯛꯇ ꯅꯣꯡꯃ ꯅꯤꯅꯤ ꯂꯩꯔꯒ ꯂꯥꯏꯖꯕꯨꯁꯨ ꯄꯥꯔꯤ, ꯆꯅꯨ ꯑꯃꯗꯤ ꯐꯖꯇꯣꯟ ꯃꯈꯣꯏ ꯑꯍꯨꯝ ꯆꯪꯗꯨꯅ ꯂꯧꯈꯠꯄꯤꯗꯨꯅ ꯑꯋꯣꯡ ꯑꯋꯟ ꯆꯥꯎꯅ ꯇꯝꯕꯤꯔꯝꯃꯤ꯫